ꯅꯨꯡꯁꯤꯕ ꯋꯥꯔꯤ ꯑꯃꯈꯛꯅꯤ꯫ ꯊꯥꯏꯅ ꯃꯃꯥꯡꯉꯩ ꯌꯥꯝꯅ ꯉꯜꯂꯤꯉꯩ ꯃꯇꯝ ꯑꯃꯒꯤ ꯋꯥꯔꯤꯅꯤ꯫ ꯃꯇꯝ ꯑꯁꯤꯗ ꯀꯅꯥ ꯂꯩꯇ꯭ꯔꯕ ꯃꯆꯤꯟ ꯃꯅꯥꯎ ꯑꯃ ꯂꯩꯔꯝꯃꯤ꯫ ꯇꯥꯏꯕꯪꯗ ꯈ꯭ꯋꯥꯏꯗꯒꯤ ꯅꯨꯡꯁꯤꯕ, ꯁꯩꯊꯥꯕꯗ ꯂꯣꯏꯅꯥꯏꯗ꯭ꯔꯕ ꯅꯨꯡꯁꯤꯕꯗꯤ ꯏꯃꯥ ꯏꯄꯥꯅꯤ꯫ ꯈ꯭ꯋꯥꯏꯗꯒꯤ ꯑꯋꯥꯕ ꯆꯩꯅꯥ ꯑꯗꯨꯁꯨ ꯏꯃꯥ ꯏꯄꯥ ꯀꯥꯏꯅꯕꯅꯤ꯫ ꯊꯣꯏꯕꯤ ꯑꯃꯗꯤ ꯊꯥꯔꯤꯛꯊꯥ ꯃꯆꯤꯟ ꯃꯅꯥꯎꯅꯤ꯫ ꯃꯃꯥ ꯑꯃꯒꯤ ꯁꯤꯌꯣꯝꯅꯨꯡꯗꯩ ꯇꯥꯏꯕꯪ ꯐꯥꯎꯔꯛꯄꯅꯤ꯫ ꯌꯥꯝꯅ ꯅꯨꯡꯁꯤꯅꯩ꯫ ꯑꯗꯨꯕꯨ ꯃꯈꯣꯏꯅ ꯋꯥꯈꯜ ꯇꯥꯔꯛꯄ ꯃꯇꯝꯗ ꯃꯃꯥ ꯃꯄꯥ ꯑꯃꯠꯇ ꯂꯩꯔꯝꯗꯦ꯫ ꯑꯉꯥꯡ ꯑꯣꯏꯔꯤꯉꯩꯗꯒꯤ ꯍꯧꯅ ꯍꯣꯠꯅꯕ ꯌꯥꯝꯅ ꯀꯜꯂꯤ꯫ ꯂꯩꯀꯥꯏꯒꯤ ꯃꯤꯅ ꯌꯥꯝꯅ ꯅꯨꯡꯁꯤꯕꯤ꯫ ꯃꯈꯣꯏ ꯑꯅꯤꯃꯛ ꯃꯁꯛ ꯃꯇꯧ ꯂꯣꯏꯅ ꯐꯖꯩ꯫ ꯑꯗꯨꯕꯨ ꯊꯣꯏꯕꯤ, ꯃꯅꯥꯎꯅꯨꯄꯤ ꯊꯥꯔꯤꯛꯊꯥ ꯑꯁꯤꯅ ꯈꯔ ꯅꯦꯝꯇꯛ, ꯄꯤꯛꯇꯛ ꯆꯦꯡꯇꯛ ꯃꯒꯨꯟ ꯂꯩꯔꯝꯃꯤ꯫ ꯅꯣꯡꯃꯒꯤ ꯅꯨꯃꯤꯠꯅꯤ꯫ ꯋꯥꯛꯆꯤꯡꯒꯤ ꯀꯨꯝ ꯀꯥꯏꯅ ꯆꯨꯕ ꯅꯣꯡ ꯑꯗꯨꯅ ꯉꯁꯤꯗꯤ ꯂꯩꯁꯥꯕꯤ ꯃꯆꯥ ꯑꯅꯤꯃꯛ ꯌꯨꯝꯗ ꯂꯦꯡꯗꯅ ꯂꯩꯔꯝꯃꯤ꯫ ꯆꯥꯛꯁꯪ ꯑꯗꯨꯗꯅꯤ ꯊꯣꯏꯕꯤꯅ ꯃꯩꯅꯥꯛ ꯑꯗꯨꯗ ꯐꯝꯗꯨꯅ ꯆꯥꯛ ꯊꯣꯡꯏ꯫ ꯑꯗꯨꯒ ꯃꯅꯥꯛ ꯅꯛꯅ ꯊꯥꯔꯤꯛꯊꯥ ꯃꯍꯥꯛꯅ ꯍꯣꯔꯦꯟ ꯀꯩꯊꯦꯜ ꯃꯆꯥꯗ ꯌꯣꯟꯅꯕ ꯍꯥꯏꯗꯨꯅ ꯉꯔꯥꯡ ꯃꯆꯦꯒ ꯄꯨꯟꯅ ꯍꯦꯛꯂꯨꯕ ꯄꯤꯔꯨꯛ, ꯀꯣꯝꯄ꯭ꯔꯦꯛ ꯑꯃꯗꯤ ꯀꯦꯡꯉꯣꯏ ꯑꯗꯨꯕꯨ ꯃꯟꯊꯣꯛꯇꯨꯅ ꯂꯩꯔꯤ꯫ ꯊꯣꯏꯕꯤ ꯇꯞꯅ ꯑꯁꯨꯝꯅ ꯍꯥꯏꯔꯛꯂꯝꯃꯤ, "ꯃꯤꯅ ꯋꯥ ꯉꯥꯡꯗꯅꯕ ꯃꯑꯣꯡꯗ ꯇꯧꯀꯣ ꯊꯥꯔꯤꯛ, ꯍꯌꯦꯡꯗꯤ ꯈꯔ ꯌꯥꯝꯅ ꯍꯦꯛꯇꯕ ꯌꯥꯔꯔꯣꯏ꯫ ꯀꯩꯊꯦꯜ ꯐꯝꯕꯤ ꯃꯈꯩꯗꯨꯅꯒ ꯄꯤꯅꯤꯡꯗ꯭ꯔꯕ ꯁꯦꯜꯗꯨꯒ ꯑꯩꯗꯤ ꯏꯆꯦ ꯇꯟꯕꯨ ꯇꯜꯂꯦ ꯌꯣꯟꯕ ꯆꯠꯇꯧꯒ꯫ ꯏꯆꯤꯟ ꯏꯅꯥꯎ ꯅꯨꯡꯁꯥ ꯃꯔꯛ ꯑꯗꯨꯗ ꯋꯥꯅ ꯆꯠꯂꯒ ꯍꯦꯛꯑꯦ, ꯑꯗꯨꯒ ꯃꯈꯣꯏꯅ ꯅꯨꯡꯉꯥꯏ ꯅꯨꯡꯉꯥꯏꯅ ꯌꯣꯜꯂꯦ꯫ ꯑꯩꯈꯣꯏ ꯑꯅꯤꯗꯅ ꯈꯖꯤꯛ, ꯃꯈꯣꯏꯅ ꯇꯥꯡꯅ ꯇꯥꯡꯅ꯫ ꯑꯩꯀꯣ ꯌꯥꯝ ꯁꯥꯎꯅꯤꯡꯉꯤꯕꯅꯤ꯫" ꯊꯥꯔꯤꯛꯊꯥ ꯑꯁꯤꯅ ꯃꯆꯤꯟ ꯈꯔ ꯀꯜꯂꯤ, ꯃꯆꯦꯒ ꯃꯥꯟꯅꯗꯦ꯫ ꯃꯆꯦ ꯊꯣꯏꯕꯤ ꯃꯤꯅ ꯌꯥꯅꯕ ꯍꯣꯏ ꯎꯝ ꯍꯥꯏꯗꯨꯅ ꯁꯨꯃꯛ ꯆꯠꯂꯤ꯫ ꯑꯗꯨꯕꯨ ꯌꯥꯗꯦ, ꯊꯥꯔꯤꯛꯊꯥ ꯃꯥꯗꯤ ꯃꯤꯅꯒ ꯍꯦꯟꯖꯤꯟꯕ ꯌꯥꯗꯦ꯫ ꯃꯅꯥꯎꯅꯨꯄꯤꯗꯨꯅ ꯈꯨꯝꯂꯛꯂꯤꯕ ꯄꯥꯎꯈꯨꯝ ꯑꯗꯨꯗ ꯃꯆꯦ ꯃꯍꯥꯛꯅ ꯄꯥꯝꯖꯕ ꯑꯣꯏꯗꯦ꯫ ꯑꯗꯨꯅ ꯅꯨꯡꯁꯤꯕ ꯋꯥꯍꯩꯗ ꯊꯦꯝꯕ ꯑꯣꯏꯅ ꯇꯞꯅ ꯁꯨꯝꯅ ꯍꯥꯏꯔꯛꯏ꯫ ꯊꯣꯏꯕꯤꯅ, "ꯌꯥꯗꯦ, ꯌꯥꯗꯦ, ꯄꯣꯠꯆꯩ ꯌꯣꯜꯂꯕꯗꯤ ꯃꯤ ꯈꯣꯜꯂꯒ ꯈꯔꯁꯨ ꯍꯩꯒꯗꯕꯅꯤ꯫ ꯏꯕꯦꯝꯃ, ꯋꯥꯉꯥꯡ ꯁꯉꯥꯡ ꯃꯤꯡꯒꯧ ꯂꯥꯛꯀꯧꯗ ꯃꯤꯅ ꯄꯣꯠ ꯂꯩꯅꯤꯡꯕ ꯄꯣꯛꯇꯧꯔꯤꯕꯅꯤ꯫ ꯑꯗꯨꯅ ꯏꯕꯦꯝꯃ, ꯁꯥꯎꯅꯤꯡꯕ ꯀꯌꯥ ꯂꯩꯔꯕꯁꯨ ꯃꯗꯣ ꯃꯕꯨꯛꯅꯤꯡꯗ ꯊꯝꯒꯗꯧꯅꯤꯀꯣ꯫" ꯋꯥꯔꯤꯗ ꯇꯧꯅ ꯇꯧꯅ ꯃꯆꯤꯟ ꯃꯅꯥꯎ ꯑꯅꯤꯗꯣ ꯆꯥꯛ ꯑꯗꯨꯃ ꯊꯣꯡꯃꯤꯟꯅꯗꯨꯅ ꯂꯩꯔꯤ꯫ ꯑꯌꯨꯛꯀꯤ ꯆꯥꯛ ꯏꯁꯤꯡꯗꯨ ꯆꯥꯗꯨꯅ ꯊꯣꯏꯕꯤ ꯃꯄꯥꯜ ꯊꯣꯛꯇꯨꯅ ꯊꯕꯛ ꯁꯨꯕ ꯆꯠꯇ꯭ꯔꯕꯁꯨ ꯃꯥꯡꯒꯣꯜ ꯑꯗꯨꯗ ꯂꯩꯔꯤꯕ ꯐꯤꯁꯥꯀꯣꯜ ꯑꯗꯨꯕꯨ ꯀꯥꯈꯠꯇꯨꯅ ꯐꯤ ꯁꯥꯏ꯫ ꯑꯗꯨꯒ ꯊꯥꯔꯤꯛꯊꯥ ꯃꯍꯥꯛꯅ ꯃꯥꯡꯒꯣꯜ ꯃꯆꯤ ꯑꯗꯨꯗ ꯂꯪꯆꯥꯛ ꯆꯥꯛꯇꯨꯅ ꯂꯩꯔꯤ꯫ ꯑꯁꯨꯝꯅ ꯄꯨꯟꯅ ꯄꯨꯟꯅ ꯑꯃꯅ ꯑꯃꯒꯤ ꯃꯇꯦꯡ ꯇꯧꯗꯨꯅ ꯍꯔꯥꯎꯅ ꯂꯩꯕ ꯏꯃꯨꯡꯅꯤ꯫ ꯃꯈꯣꯏ ꯑꯅꯤꯕꯨ ꯂꯩꯀꯥꯏꯒꯤ ꯃꯤꯅ ꯌꯥꯝꯅ ꯀꯂꯛꯅꯩ ꯑꯃꯗꯤ ꯃꯆꯥ ꯃꯁꯨ ꯋꯥꯔꯛꯄꯗ ꯃꯈꯣꯏ ꯑꯅꯤꯒꯤ ꯃꯃꯤꯡ ꯄꯟꯗꯨꯅ ꯃꯆꯥ ꯃꯁꯨꯁꯤꯡꯕꯨ ꯋꯥꯔꯛ ꯋꯥꯇꯦꯝꯕ ꯇꯧꯔꯝꯃꯤ꯫ ꯁꯣꯝꯗꯅ ꯌꯨꯝꯊꯪꯅꯕ ꯑꯣꯏꯔꯤꯕ ꯀꯩꯁꯨ ꯃꯔꯥꯜ ꯂꯩꯖꯗꯕꯤ ꯇꯣꯜꯂꯕꯤ ꯃꯆꯤꯟ ꯃꯅꯥꯎ ꯑꯅꯤꯕꯨ ꯀ꯭ꯔꯛ ꯀ꯭ꯔꯛ ꯌꯦꯡꯁꯤꯜꯂꯤꯕꯤ ꯍꯤꯌꯥꯏꯅꯨ ꯑꯗꯨꯗꯤ ꯄꯣꯔꯣꯛ ꯁꯣꯟꯗꯨꯅ ꯂꯩꯔꯤ꯫ "ꯑꯩꯅꯦ ꯅꯣꯡꯃꯇ ꯍꯔꯥꯎꯅ ꯂꯩꯕ ꯐꯪꯉꯣꯏꯗꯕꯅꯤ, ꯃꯁꯤꯒꯤ ꯂꯝꯖꯥ ꯃꯆꯥ ꯑꯅꯤꯁꯦ ꯂꯩꯔꯤꯕ ꯃꯈꯩ꯫ ꯅꯣꯡ ꯆꯨꯏ ꯍꯥꯏꯗꯨꯅ ꯂꯩꯁꯥꯕꯤ ꯃꯆꯥ ꯑꯃ ꯑꯣꯏꯕꯒꯤ ꯇꯨꯝꯗꯅ ꯅꯨꯡꯉꯥꯏꯅ ꯂꯩꯊꯣꯛꯄ ꯇꯧꯗꯦ ꯍꯥꯏꯕ꯫ ꯑꯩꯀꯣ ꯄ꯭ꯔꯣꯛ ꯄ꯭ꯔꯣꯛ ꯍꯦꯛ ꯆꯥꯛꯑꯦꯗꯀꯣ ꯇꯁꯦꯡꯅ꯫" ꯑꯁꯤ ꯍꯥꯏꯗꯨꯅ ꯑꯃꯨꯛ ꯃꯥꯡꯒꯣꯜ ꯑꯗꯨꯗꯩ ꯏꯃꯨꯡꯗ ꯆꯪꯉꯛꯇꯨꯅ ꯇꯨꯝꯗꯨꯅ ꯂꯩꯔꯤꯕꯤ ꯃꯆꯥꯅꯨꯄꯤ ꯑꯗꯨꯒꯤ ꯐꯃꯥꯡ ꯑꯗꯨꯗ ꯂꯦꯞꯇꯨꯅ ꯑꯁꯥꯎꯕ ꯄꯨꯝꯕ ꯃꯆꯥꯗꯨꯗ ꯍꯩꯊꯔꯛꯂꯒ ꯁꯥꯎꯅ ꯑꯁꯨꯝꯅ, "ꯅꯊꯤꯕꯣꯡꯗꯣ ꯇꯞꯇꯥꯏ ꯆꯥꯔꯒ ꯇꯨꯝꯃꯒ ꯂꯩꯌꯣ, ꯅꯪꯗꯤ ꯇꯨꯝꯃꯒ꯫ ꯅꯪꯉꯣꯟꯗ ꯃꯤꯔꯦꯝ ꯍꯥꯏꯗꯅ ꯀꯅꯥꯗ ꯍꯥꯏꯒꯅꯤ, ꯍꯥ? ꯃꯤꯒꯤ ꯃꯆꯥꯒ ꯑꯩꯒꯤ ꯏꯆꯥꯒ ꯀꯌꯥꯒꯤ ꯃꯇꯤꯛ ꯈꯦꯠꯅꯔꯤꯕ? ꯍꯩ, ꯄꯤꯌꯥꯏꯅꯨ, ꯍꯧꯒꯠꯂꯨ꯫ ꯍꯧꯖꯤꯛ ꯇꯨꯝꯕꯒꯤ ꯃꯇꯝ ꯅꯠꯇꯦ꯫ ꯅꯃꯤꯠꯇꯣ ꯌꯦꯡꯉꯨꯅꯦ, ꯃꯤꯒꯤ ꯃꯆꯥꯅ ꯇꯧꯔꯤꯕꯁꯤꯡꯁꯦ꯫" ꯍꯥꯏꯐꯦꯠ ꯎꯊꯔꯝꯕ ꯄꯤꯌꯥꯏꯅꯨꯗꯨ ꯃꯃꯥꯅ ꯈꯣꯜ ꯋꯥꯡꯂꯞ ꯍꯧꯗꯣꯔꯛꯄꯁꯤꯗ ꯇꯨꯝꯃꯝꯕꯗꯒꯤ ꯇꯞꯅ, ꯌꯥꯝ ꯇꯝꯅ ꯍꯧꯒꯠꯇꯨꯅ ꯀꯥꯡꯊꯣꯜ ꯑꯗꯨꯗꯒꯤ ꯀꯨꯝꯊꯗꯕꯤ ꯍꯀꯥꯝ ꯋꯥ ꯋꯥ ꯆꯟꯗꯨꯅ ꯂꯩꯔꯝꯃꯤ꯫ ꯃꯆꯥꯒꯤ ꯐꯤꯕꯝ ꯁꯣꯛꯄ ꯁꯛꯇꯝ ꯑꯗꯨꯗ ꯃꯃꯥꯗꯣ ꯌꯥꯝ ꯍꯩꯅꯤꯡꯗꯅ ꯃꯈꯥ ꯑꯃꯨꯛ ꯇꯥꯔꯛꯏ꯫ "ꯇꯧꯔꯤꯁꯤ ꯌꯦꯡꯉꯨꯅꯦ, ꯅꯨꯡꯁꯤꯔꯅꯤ ꯀꯥꯏꯅ ꯇꯧꯔꯤꯕ꯭ꯔꯣ ꯅꯪꯒꯤꯗꯣ? ꯏꯕꯦꯝꯃ, ꯃꯤꯕꯨ ꯃꯥꯟꯗꯦꯅꯦ꯫ ꯊꯕꯛꯅ ꯁꯨꯅꯤꯡꯗ꯭ꯔꯤꯕ, ꯑꯍꯥꯎꯕꯅ ꯃꯔꯣꯜ ꯑꯃ ꯆꯥꯔꯤꯕ꯫ ꯏꯕꯦꯝꯃ, ꯅꯃꯥ ꯑꯩꯗꯤ ꯏꯆꯥꯒꯤ ꯈꯟꯕꯗ ꯑꯋꯥꯕ ꯑꯣꯏꯔꯦ꯫ ꯅꯪꯕꯨ ꯅꯌꯨꯝꯒ ꯄꯥꯟꯈꯤꯗ꯭ꯔꯣ ꯍꯥꯏꯕ?" ꯃꯃꯥꯒꯤ ꯇꯥꯅꯤꯡꯕ ꯑꯣꯏꯗꯕ ꯋꯥꯗꯨꯗ ꯄꯤꯌꯥꯏꯅꯨ ꯃꯃꯥꯗ ꯃꯃꯤꯠ ꯑꯅꯤꯗꯣ ꯐꯩꯅ ꯌꯦꯡꯗꯨꯅ ꯈꯨꯝꯃꯤ꯫ "ꯏꯁ, ꯏꯃꯥ, ꯅꯪꯁꯦ ꯅꯆꯥ ꯑꯩꯅ ꯇꯥꯅꯤꯡꯕ ꯅꯨꯡꯁꯤꯒꯗꯕ ꯋꯥ ꯑꯝꯇ ꯍꯦꯛ ꯉꯥꯡꯗꯦ꯫ ꯅꯆꯥ ꯑꯩꯕꯨ ꯄꯣꯛꯂꯤꯕ ꯏꯃꯥꯅꯦ ꯍꯥꯏꯕꯗꯅꯦ ꯑꯣꯟꯊꯣꯛꯅ ꯄꯛꯆꯗꯦꯗ ꯂꯥꯏꯃ꯫ ꯅꯣꯡ ꯇꯒꯨꯞ ꯇꯒꯨꯞ ꯇꯥꯕꯁꯤꯅꯦ ꯇꯨꯝꯗꯅ ꯑꯩ ꯀꯩꯗꯧ ꯍꯥꯏꯕꯅꯣ? ꯏꯃꯥ, ꯅꯪꯅ ꯉꯁꯥꯏꯗꯩ ꯆꯕꯦꯡ ꯆꯕꯦꯡ ꯉꯥꯡꯉꯤꯗꯨꯅ ꯂꯩꯔꯤꯗꯣ?" ꯍꯤꯌꯥꯏꯅꯨ ꯃꯈꯨꯠ ꯈꯨꯗꯣꯝꯕꯤ ꯑꯗꯨꯅ ꯃꯆꯥꯒꯤ ꯃꯃꯤꯠ ꯑꯗꯨꯗ ꯊꯤꯟꯕꯒꯤ ꯃꯑꯣꯡ ꯇꯧꯗꯨꯅ ꯍꯥꯏ, "ꯅꯃꯤꯠ ꯑꯗꯣ ꯎꯔꯝꯃꯣꯏꯅꯦ ꯅꯪꯗꯤ, ꯍꯥ? ꯇꯨꯝꯃꯒ ꯑꯗꯨꯝ ꯂꯩꯌꯣ ꯅꯪꯗꯤ꯫ ꯅꯪꯗꯤꯅꯦ, ꯇꯨꯝꯃꯒ ꯑꯗꯨꯝ ꯂꯩꯌꯣ꯫ ꯃꯤꯒꯤ ꯃꯆꯥꯅ ꯅꯣꯡ ꯆꯨꯔꯁꯨ, ꯅꯨꯡꯁꯥ ꯁꯥꯔꯁꯨ ꯄꯣꯊꯥꯕ ꯇꯧꯗꯦ꯫ ꯀꯔꯤ ꯇꯧꯍꯧꯔꯒ ꯁꯦꯜ ꯇꯥꯟꯁꯤꯒꯦ ꯍꯥꯏꯗꯅꯅꯦ, ꯑꯗꯨꯒ ꯑꯩꯈꯣꯏꯒꯤꯅ ꯈꯖꯤꯛ ꯍꯦꯛ ꯁꯪꯕꯒ ꯇꯨꯝꯗꯧꯒꯤ ꯇꯧꯗꯅ ꯂꯩ꯫ ꯇꯨꯝꯗ꯭ꯔꯗꯤ ꯀꯩꯗꯧ ꯂꯩꯌꯣ ꯍꯥꯏꯅꯣ ꯑꯩꯕꯣ? ꯏꯃꯥ, ꯃꯤꯒꯤ ꯃꯆꯥꯒ ꯌꯦꯡꯅꯗꯨꯅ ꯅꯆꯥ ꯑꯩꯉꯣꯟꯗ ꯉꯥꯡꯕꯒꯤ ꯍꯩꯅꯕꯤꯁꯦ ꯌꯥꯔꯗꯤꯅꯦ, ꯏꯃꯥ, ꯅꯪ ꯇꯧꯔꯅꯨ꯫ ꯑꯩꯅꯦ ꯌꯥꯝꯅ ꯇꯥꯅꯤꯡꯗꯦꯕ꯫ ꯇꯥꯅꯤꯡꯉꯣꯏꯌꯦ, ꯅꯪꯗꯤ ꯇꯥꯅꯤꯡꯉꯣ꯫ ꯑꯣ, ꯏꯕꯦꯝꯃ, ꯃꯄꯥꯟꯗ ꯊꯣꯛꯑꯣ, ꯃꯤꯒꯤ ꯃꯆꯥꯅ ꯇꯧꯔꯤꯕꯁꯦ ꯌꯦꯡꯉꯨ꯫ ꯇꯥꯅꯤꯡꯗꯦ, ꯇꯥꯅꯤꯡꯗꯦ꯫ ꯏꯃꯥ, ꯆꯠꯂꯣ ꯑꯝꯇ꯫ ꯅꯪꯒꯤ ꯏꯁꯧꯗꯣ ꯑꯩ ꯇꯥꯅꯤꯡꯗꯦ꯫ ꯑꯩ ꯉꯥꯏꯍꯥꯛꯇ ꯇꯨꯝꯒꯦꯕ ꯏꯪꯅ꯫ ꯏꯃꯥꯒꯤ ꯏꯁꯧꯗꯣ ꯑꯩ ꯇꯥꯅꯤꯡꯗꯦꯕ ꯑꯝꯇ꯫ ꯄꯤꯌꯥꯏꯅꯨ ꯃꯍꯥꯛꯇꯤ ꯑꯁꯤ ꯍꯥꯏꯗꯨꯅ ꯊꯧꯁꯥꯗꯅ ꯇꯨꯝꯗꯨꯅ ꯂꯩꯊꯣꯛꯏ꯫ ꯇꯥꯏꯅꯐꯝ ꯈꯪꯗ ꯄ꯭ꯔꯣꯛ ꯄ꯭ꯔꯣꯛ ꯆꯥꯛꯇꯨꯅ ꯍꯤꯌꯥꯏꯅꯨ ꯃꯍꯥꯛꯇꯤ ꯃꯃꯥꯡ ꯃꯅꯤꯡ ꯆꯠꯇꯨꯅ ꯂꯩꯔꯝꯃꯤ꯫ ꯃꯆꯤꯟ ꯃꯅꯥꯎ ꯃꯈꯣꯏ ꯑꯅꯤꯗꯨ ꯉꯥꯏꯍꯥꯛ ꯐꯤ ꯁꯥꯔꯝꯗꯨꯅ ꯃꯈꯣꯏꯁꯨ ꯋꯥꯔꯗꯨꯅ ꯅꯨꯡꯊꯤꯜ ꯅꯨꯃꯤꯠ ꯌꯨꯡꯕ ꯑꯗꯨꯗ ꯄꯣꯊꯥꯔꯝꯃꯤ꯫ ꯇꯒꯨꯞ ꯇꯒꯨꯞ ꯇꯥꯔꯝꯕ ꯅꯣꯡ ꯑꯗꯨꯁꯨ ꯍꯥꯡꯈꯤꯗꯨꯅ ꯅꯨꯡꯁꯥꯅ ꯃꯍꯨꯠ ꯁꯤꯜꯂꯦ꯫ ꯊꯣꯏꯕꯤ ꯇꯨꯝꯗꯨꯅ ꯂꯩꯔꯝꯕꯗꯒꯤ ꯃꯤꯀꯞ ꯊꯣꯔꯛꯂꯦ꯫ ꯑꯗꯨꯕꯨ ꯊꯥꯔꯤꯛꯊꯥ ꯃꯍꯥꯛꯇꯤ ꯅꯤꯡꯉꯥꯏꯗꯅ ꯇꯨꯝꯗꯨꯅ ꯂꯩꯔꯤ ꯅꯨꯡꯉꯥꯏꯅ꯫ ꯅꯤꯡꯉꯥꯏꯗꯅ ꯇꯨꯝꯂꯤꯕ ꯃꯅꯥꯎꯅꯨꯄꯤ ꯑꯗꯨꯕꯨ ꯌꯦꯡꯅ ꯇꯞꯅ ꯍꯥꯏꯖꯩ, "ꯀꯌꯥꯗ ꯅꯨꯡꯉꯥꯏꯅ ꯇꯨꯝꯂꯤꯕꯅꯣꯅꯦ? ꯇꯨꯝꯂꯁꯅꯨ꯫ ꯑꯩ ꯑꯃꯨꯛꯇ ꯌꯦꯡꯗꯥꯏ ꯑꯗꯨꯗ ꯃꯄꯨꯟ ꯃꯄꯨꯟ ꯄꯨꯟꯗꯨꯅ ꯊꯝꯂꯤꯕ ꯀꯦꯡꯉꯣꯏ ꯀꯣꯝꯄ꯭ꯔꯦꯛꯇꯣ ꯑꯝꯇ ꯍꯥꯞꯄꯨꯈꯤꯒꯦ꯫" ꯑꯁꯤ ꯍꯥꯏꯗꯨꯅ ꯃꯈꯣꯏꯒꯤ ꯀꯥꯗꯨꯗꯒꯤ ꯊꯣꯔꯛꯂꯦ꯫ ꯑꯗꯨꯒ ꯊꯕꯛ ꯑꯗꯨꯃ ꯇꯧꯔꯝꯃꯤ꯫ ꯃꯟꯊꯣꯛꯄ ꯂꯣꯏꯔꯕ ꯀꯣꯝꯄ꯭ꯔꯦꯛ ꯑꯗꯨ ꯇꯞꯅ ꯇꯞꯅ ꯌꯦꯟꯗꯥꯏ ꯑꯗꯨꯗ ꯍꯥꯞꯇꯨꯅ ꯃꯆꯤꯟꯗꯣ ꯇꯞꯅ ꯋꯥ ꯉꯥꯡꯗꯨꯅ ꯂꯩꯔꯦ꯫ "ꯉꯁꯤ ꯑꯁꯤꯗ ꯀꯌꯥꯝ ꯌꯥꯝꯅ ꯁꯤꯠꯇꯧꯔꯤꯕꯅꯣ ꯈꯪꯗꯦ꯫ ꯀꯩꯊꯦꯜ ꯐꯝꯕꯤ ꯏꯅꯦꯁꯤꯡꯗꯣ ꯃꯈꯣꯏꯁꯤꯡꯅꯒ ꯁꯦꯜ ꯄꯤꯅꯤꯡꯗ꯭ꯔꯤꯕ꯫ ꯀꯔꯝ ꯇꯧꯅꯤ, ꯑꯩꯗꯤ ꯋꯥꯔꯒ ꯇꯣꯛꯆꯩꯗꯣ꯫" ꯍꯥꯏꯅ ꯍꯥꯏꯅ ꯌꯦꯟꯗꯥꯏ ꯑꯗꯨꯗ ꯄꯣꯠꯆꯩ ꯃꯈꯩꯗꯨ ꯍꯥꯞꯄꯤ꯫ ꯂꯣꯏꯔꯕꯗ ꯏꯃꯨꯡꯗ ꯑꯃꯨꯛ ꯆꯪꯉꯛꯇꯨꯅ ꯇꯨꯝꯗꯨꯅ ꯂꯩꯔꯤꯕꯤ ꯊꯥꯔꯤꯛꯊꯥꯗꯨꯕꯨ ꯍꯧꯗꯣꯛꯂꯝꯃꯤ꯫ "ꯇꯥꯕ꯭ꯔꯣ, ꯇꯣꯝꯕꯤ? ꯍꯥꯏ, ꯇꯣꯝꯕꯤ꯫ ꯊꯥꯔꯤ꯫ ꯏꯆꯦꯒꯤ ꯊꯥꯔꯤꯛꯊꯥ, ꯅꯃꯤꯠ ꯁꯤꯡꯉꯨꯅꯦ ꯅꯪꯕꯣ꯫ ꯇꯣꯝꯕꯤ, ꯏꯆꯦ ꯀꯩꯊꯦꯜ ꯊꯣꯛꯂꯒꯦ ꯇꯧꯕꯅꯤ꯫ ꯅꯃꯤꯠ ꯁꯤꯡꯉꯨ, ꯏꯆꯦ ꯋꯥ ꯈꯔ ꯍꯥꯏꯔꯝꯒꯦ꯫ ꯇꯥꯕ꯭ꯔꯣ ꯃꯤ ꯇꯣꯝꯕꯤ?" ꯃꯆꯦꯅ ꯑꯁꯨꯝꯅ ꯍꯧꯗꯣꯔꯛꯄꯁꯤꯗꯗꯤ ꯇꯨꯝꯗꯨꯅ ꯂꯩꯔꯝꯕꯤ ꯊꯥꯔꯤꯛꯊꯥ ꯃꯤꯀꯞ ꯊꯣꯔꯛꯇꯨꯅ ꯐꯝꯗꯨꯅ ꯂꯩꯔꯝꯃꯤ꯫ ꯇꯨꯝꯃꯨꯕꯒꯤ ꯃꯃꯤꯠ ꯑꯗꯨꯁꯨ ꯅꯣꯏꯗꯨꯅ ꯋꯥ ꯍꯥꯏꯔꯛꯏ꯫ "ꯀꯩꯊꯦꯜ ꯊꯣꯛꯑꯒꯦ ꯍꯥꯏꯔꯤꯕ꯭ꯔꯣ ꯏꯆꯦ? ꯑꯩꯗꯤ ꯌꯥꯝ ꯅꯨꯡꯉꯥꯏꯅ ꯇꯨꯝꯗꯨꯅ ꯂꯩꯊꯣꯛꯎꯔꯦ꯫ ꯀꯩ ꯋꯥ ꯍꯥꯏꯒꯦ? ꯀꯩ ꯋꯥ ꯍꯥꯏꯒꯦ ꯍꯥꯏꯕꯅꯣ ꯏꯆꯦ?" ꯊꯣꯏꯕꯤ ꯃꯅꯥꯎꯅꯨꯄꯤꯗ ꯌꯦꯡꯅ ꯍꯣꯔꯦꯟ ꯇꯧꯒꯗꯕ ꯊꯕꯛ ꯆꯦꯛꯁꯤꯟꯅ ꯂꯩꯌꯨ, ꯃꯤꯒ ꯈꯠꯅꯒꯅꯨ ꯍꯥꯏꯕꯅꯆꯤꯡꯕ ꯋꯥ ꯀꯌꯥ ꯑꯃ ꯍꯥꯏꯔꯝꯗꯨꯅ ꯀꯩꯊꯦꯜꯂꯣꯝꯗ ꯄꯣꯠꯆꯩ ꯌꯣꯟꯕ ꯆꯠꯈꯤꯔꯝꯃꯤ꯫ ꯊꯥꯔꯤꯛꯊꯥ ꯃꯆꯦꯅ ꯀꯩꯊꯦꯜ ꯆꯠꯈ꯭ꯔꯦ ꯍꯥꯏꯗꯨꯅ ꯃꯍꯥꯛ ꯑꯃꯨꯛꯁꯨ ꯇꯨꯝꯗꯨꯅ ꯂꯩꯊꯣꯛꯇꯦ꯫ ꯐꯤꯁꯥꯀꯣꯜ ꯑꯗꯨꯗ ꯀꯥꯈꯠꯇꯨꯅ ꯐꯤ ꯁꯥꯔꯝꯃꯤ꯫ ꯅꯨꯡꯁꯤꯔꯕ ꯐꯤ ꯁꯥꯕꯒꯤ ꯃꯈꯣꯜ ꯑꯗꯨꯕꯨ ꯌꯨꯝꯊꯪꯅꯕꯤ ꯑꯣꯏꯔꯤꯕꯤ ꯃꯈꯣꯏꯕꯨ ꯀ꯭ꯔꯛ ꯀ꯭ꯔꯛ ꯌꯦꯡꯁꯤꯜꯂꯤꯕꯤ ꯍꯤꯌꯥꯏꯅꯨ ꯃꯍꯥꯛꯇꯤ ꯄꯨꯔꯛ ꯄꯨꯔꯛ ꯃꯁꯥꯛꯆꯩ꯫ ꯑꯗꯨꯅ ꯏꯃꯨꯡꯗ ꯃꯁꯥꯒꯤ ꯅꯨꯄꯤꯒꯤ ꯃꯅꯥꯛꯇ ꯂꯥꯛꯇꯨꯅ ꯍꯥꯏ, "ꯍꯥꯏ, ꯄꯤꯌꯥꯏꯅꯨ, ꯑꯩ ꯉꯁꯤꯗꯤ ꯃꯤ ꯈꯠꯅꯒꯦ꯫ ꯉꯁꯥꯏ ꯑꯌꯨꯛꯇꯒꯤꯅꯦ ꯃꯤ ꯈꯠꯅꯅꯤꯡꯕꯩ ꯅꯨꯡꯁꯤꯠ ꯑꯁꯦ ꯐꯣꯡꯗꯣꯛꯇ꯭ꯔꯕꯗꯤ ꯃꯌꯥꯔꯔꯣꯏ꯫ ꯑꯗꯨꯅꯅꯦ ꯃꯇꯥꯡ ꯆꯥꯗꯅ ꯊꯕꯛ ꯐꯔꯤꯕꯅꯤ ꯍꯥꯏꯗꯨꯅ ꯐꯤ ꯁꯥꯔꯤꯕꯁꯦ, ꯃꯁꯤ ꯅꯨꯄꯤꯁꯦ ꯑꯩ ꯈꯠꯅꯔꯨꯒꯦ꯫ ꯊꯕꯛ ꯇꯧꯕꯗꯅꯦ ꯃꯇꯥꯡ ꯃꯇꯝ ꯂꯩꯕꯅꯤ꯫ ꯂꯩꯃꯤꯟꯅꯕꯒꯤꯁꯨ ꯈꯔ ꯈꯟꯗꯧꯅꯤ꯫ ꯇꯧꯅꯤꯡꯉꯦ ꯊꯕꯛꯅꯤ ꯍꯥꯏꯗꯨꯅꯁꯨ ꯃꯤꯅ ꯇꯨꯝꯅ ꯍꯤꯞꯅꯗꯨꯅ ꯂꯩꯒꯗꯕ ꯃꯇꯥꯡ ꯑꯁꯤꯗ ꯀꯔꯤꯒꯤ ꯃꯍꯥꯛꯅ ꯐꯤ ꯁꯥꯕꯅꯣ?" ꯄꯤꯌꯥꯏꯅꯨ ꯇꯁꯦꯡꯅ ꯃꯃꯥꯒꯤ ꯋꯥꯗꯨ ꯇꯥꯅꯤꯡꯗꯦ, ꯉꯥꯡꯖ ꯁꯥꯔꯤꯕꯁꯦ ꯍꯥꯏꯗꯨꯅ ꯈꯜꯂꯤ꯫ ꯑꯗꯨꯕꯨ ꯃꯉꯣꯟꯗ ꯑꯣꯟꯁꯤꯟꯒꯗꯣꯏ ꯁꯔꯨꯛ ꯃꯥꯅꯁꯨ ꯅꯨꯡꯁꯤꯗꯕ ꯃꯤꯁꯛ ꯑꯁꯤꯒ ꯈꯠꯅꯕꯅ ꯐꯩ ꯈꯟꯗꯨꯅ ꯈꯨꯝꯃꯩ ꯑꯁꯨꯝꯅ, "ꯀꯅꯥꯅ ꯏꯃꯥꯗ ꯊꯤꯡꯒꯦ? ꯆꯠꯂꯣ, ꯈꯠꯅꯔꯨꯆꯣ꯫ ꯅꯆꯥ ꯏꯃꯥꯕꯨꯅꯦ ꯃꯤꯅ ꯉꯝꯈꯤꯗꯧꯔꯦ ꯍꯥꯏꯕ ꯀꯥꯟꯗꯨꯗꯅꯦ ꯅꯆꯥ ꯑꯩ ꯊꯣꯔꯛꯀꯦ꯫" ꯃꯆꯥꯒꯤ ꯃꯤꯅ ꯉꯝꯔꯝꯗꯥꯏ ꯍꯥꯏꯕ ꯋꯥ ꯑꯗꯨꯗ ꯇꯤꯡ ꯑꯃꯨꯛꯁꯨ ꯂꯥꯎꯗꯨꯅ ꯁꯥꯎꯅ ꯈꯨꯝꯃꯤ, "ꯀꯔꯤ? ꯃꯤꯅ ꯉꯝꯕ ꯀꯥꯏꯅ? ꯑꯩꯁꯦ ꯃꯤꯅ ꯌꯥꯝꯅ ꯉꯝꯕ ꯃꯤꯁꯛꯂꯣ? ꯍꯥ? ꯃꯁꯤꯒꯤ ꯉꯔꯥꯒꯤ ꯉꯥꯈꯥ ꯑꯁꯤꯗꯤꯅꯦ ꯑꯩꯒꯤ ꯑꯃꯨꯛꯀꯤ ꯈꯣꯟꯗꯥꯗ ꯃꯉꯛ ꯑꯁꯦ ꯂꯨꯛꯊꯗꯨꯅ ꯂꯩꯈ꯭ꯔꯗꯕꯅꯤ꯫ ꯑꯃꯗꯤꯅꯦ ꯑꯩꯒꯤ ꯃꯤꯠꯌꯦꯡꯗ ꯀꯤꯗꯨꯅꯅꯦ ꯇꯥꯁꯤꯟꯗꯨꯅ ꯂꯩꯒꯗꯕ꯫ ꯌꯦꯡꯉꯨ, ꯌꯦꯡꯉꯨ, ꯑꯩ ꯇꯧꯒꯦ꯫ ꯍꯦ ꯍꯦ, ꯑꯩꯁꯦ ꯇꯔꯥꯏꯕ ꯅꯨꯄꯤ ꯅꯠꯇꯦ, ꯍꯤꯌꯥꯏꯅꯨꯅꯦ, ꯍꯤꯌꯥꯏꯅꯨ꯫" ꯃꯆꯥꯗ ꯑꯁꯤ ꯍꯥꯏꯔꯝꯗꯨꯅ ꯃꯔꯝ ꯆꯥꯗꯅ ꯁꯥꯎꯅ ꯃꯌꯨꯝ ꯑꯗꯨꯗꯩ ꯊꯣꯔꯛꯇꯨꯅ ꯌꯨꯝꯊꯪꯅꯕꯗꯨꯗ ꯂꯥꯛꯏ꯫ ꯆꯨꯔꯤ ꯊꯥꯐꯝ ꯑꯗꯨꯗ ꯂꯦꯞꯇꯨꯅ ꯐꯤ ꯁꯥꯔꯤꯕ ꯊꯥꯔꯤꯛꯊꯥ ꯃꯉꯣꯟꯗ ꯆꯦꯞꯊꯗꯨꯅ ꯌꯦꯡꯗꯨꯅ ꯃꯈ꯭ꯋꯥꯡ ꯑꯗꯨ ꯃꯦꯠꯇꯨꯅ ꯂꯩꯔꯝꯃꯤ꯫ ꯇꯧꯔꯛꯏꯕ ꯍꯤꯌꯥꯏꯅꯨꯒꯤ ꯃꯇꯧ ꯑꯗꯨꯗ ꯉꯛꯂꯗꯨꯅ ꯊꯥꯔꯤꯛꯊꯥ ꯃꯍꯥꯛꯇꯤ ꯁꯥꯔꯝꯕ ꯐꯤ ꯑꯗꯨ ꯂꯦꯞꯄꯤ, ꯑꯗꯨꯒ ꯇꯤꯡꯉꯛ ꯇꯤꯡꯉꯛ ꯌꯦꯡꯗꯨꯅ ꯂꯩꯔꯝꯃꯤ꯫ ꯍꯤꯌꯥꯏꯅꯨ ꯑꯌꯥꯛꯄ ꯈꯣꯟꯖꯦꯜꯗ ꯍꯥꯏꯔꯛꯏ, "ꯏꯕꯦꯝꯃ ꯊꯕꯛ ꯐꯕꯤ, ꯅꯃꯥ ꯅꯄꯥꯗꯣ ꯂꯩꯇ꯭ꯔꯕꯅꯤꯅ ꯊꯕꯛ ꯇꯧꯕꯒꯤ ꯇꯥꯟꯖꯥꯁꯨ ꯈꯪꯗ꯭ꯔꯦꯅꯦ ꯍꯥ? ꯇꯥꯛꯄꯤꯅꯕ ꯇꯝꯕꯤꯅꯕ ꯂꯩꯇ꯭ꯔꯕꯅꯤꯅ ꯀꯨꯁꯤꯔꯥꯁꯤ ꯇꯧꯔꯦꯅꯦ꯫" ꯊꯥꯔꯤꯛꯊꯥ ꯊꯃꯣꯏꯗ ꯅꯨꯡꯉꯥꯏꯇꯕ ꯐꯥꯎꯏ꯫ ꯂꯥꯏꯑꯣꯏꯈ꯭ꯔꯕ ꯃꯁꯛ ꯐꯥꯎꯕ ꯎꯍꯧꯗꯕ ꯃꯃꯥ ꯃꯄꯥ ꯄꯟꯗꯨꯅ ꯆꯩꯔꯛꯄꯁꯤꯗ ꯇꯨꯃꯤꯟ ꯃꯔꯥꯜ ꯂꯩꯔꯕꯤ ꯑꯃꯒꯨꯝ ꯂꯩꯔꯝꯃꯤ꯫ ꯑꯗꯨꯕꯨ ꯀꯩꯁꯨꯗꯤ ꯍꯥꯏꯔꯝꯗꯦ꯫ ꯍꯤꯌꯥꯏꯅꯨ ꯊꯥꯔꯤꯛꯊꯥ ꯑꯁꯤ ꯑꯉꯥꯡꯅꯤ, ꯃꯥꯅ ꯉꯝꯂꯅꯤ ꯃꯇꯥꯒꯨꯝ ꯑꯃꯨꯛꯁꯨ ꯃꯈꯥ ꯇꯥꯅ ꯆꯩꯔꯛꯏ꯫ ꯈꯔ ꯆꯩꯔꯒꯅ ꯇꯨꯃꯤꯟꯅ ꯍꯦꯛ ꯃꯔꯩꯕ꯫ ꯀꯔꯤꯅꯣ ꯅꯣꯏꯁꯤꯕꯣ? ꯅꯆꯦꯁꯨ ꯉꯥꯏ, ꯅꯪꯁꯨ ꯉꯥꯏ, ꯈꯦꯠꯇꯣꯛꯅꯤꯡꯉꯥꯏ ꯑꯃꯠꯇ ꯍꯦꯛ ꯌꯥꯎꯗꯦꯗꯀꯣ꯫ ꯏꯕꯦꯝꯃ, ꯅꯈꯣꯏꯁꯦ ꯑꯉꯥꯡ ꯑꯃꯠꯇ ꯅꯠꯇ꯭ꯔꯦꯅꯦ꯫ ꯂꯩꯁꯥꯕꯤ ꯍꯥꯏꯕꯗꯣ ꯂꯣꯏꯅ ꯐꯥꯔꯕꯅꯤ꯫ ꯋꯥꯈꯜꯗꯣ ꯈꯔ ꯈꯔ ꯈꯟꯕ ꯇꯝꯃꯨ꯫ ꯏꯀꯥꯏꯕꯗꯣ ꯈꯔ ꯄꯣꯛꯎ ꯅꯈꯣꯏꯕꯨ꯫ ꯌꯨꯝꯊꯪꯅꯕ ꯃꯤꯅ ꯂꯩꯃꯤꯟꯅꯕ ꯅꯨꯡꯉꯥꯏꯇ꯭ꯔꯕꯅꯤꯅꯦ꯫ ꯍꯤꯡꯅꯤꯡꯕꯒ ꯄꯣꯛꯄ ꯅꯠꯇꯦꯀꯣ꯫ ꯋꯥꯁꯦ ꯈꯔ ꯈꯔ ꯉꯥꯡꯕꯗ ꯈꯪꯅꯁꯤ ꯏꯕꯦꯝꯃ꯫ ꯉꯁꯥꯏꯗꯒꯤ ꯇꯨꯃꯤꯟ ꯂꯩꯕꯅꯤ, ꯉꯥꯏꯍꯥꯛ ꯃꯤꯅ ꯆꯩꯔꯛꯄꯁꯤꯗ꯫ ꯑꯗꯨꯕꯨ ꯃꯤꯅ ꯍꯦꯟꯕ ꯌꯥꯕ ꯊꯥꯔꯤꯛꯊꯥ ꯅꯠꯇꯦ꯫ ꯃꯆꯦ ꯊꯣꯏꯕꯒ ꯃꯥꯒ ꯌꯦꯡꯅꯔꯨꯕ ꯃꯇꯝꯗꯩ ꯃꯍꯥꯛꯅ ꯈꯔ ꯃꯤꯁꯦ ꯉꯝꯅ ꯆꯠꯂꯤ꯫ ꯑꯗꯨꯅ ꯐꯤꯁꯥꯈꯣꯜ ꯑꯗꯨꯗꯒꯤ ꯅꯨꯡꯉꯥꯏꯇꯕ ꯁꯛꯐꯝꯗ ꯐꯝꯗꯨꯅ ꯂꯩꯔꯝꯕꯗꯒꯤ ꯄ꯭ꯔꯞ ꯄ꯭ꯔꯞ ꯀꯨꯝꯊꯗꯨꯅ ꯍꯤꯌꯥꯏꯅꯨ ꯃꯥꯒꯤ ꯃꯅꯥꯛꯇ ꯂꯦꯞꯇꯨꯅ ꯃꯃꯤꯠ ꯑꯗꯨ ꯈꯥꯅ ꯌꯦꯡꯅ ꯈꯨꯝꯃꯤ꯫ ꯅꯠꯇꯦ, ꯏꯅꯦꯅ ꯉꯥꯡꯉꯤꯗꯨꯕꯨ ꯀꯔꯤ ꯆꯥꯟꯅꯔꯤꯒꯦ ꯍꯥꯏꯕ? ꯉꯥꯡꯅꯤꯡꯉꯤ ꯆꯩꯅꯤꯡꯉꯤ ꯍꯥꯏꯗꯨꯅ ꯄꯪꯆꯩ ꯆꯩꯕ ꯌꯥꯕ꯭ꯔꯥ? ꯊꯕꯛ ꯁꯨꯔꯤꯕꯅꯤ꯫ ꯑꯩꯅ ꯐꯤ ꯁꯥꯔꯤꯕꯁꯦ ꯃꯁꯤꯕꯨ ꯀꯌꯥꯝ ꯀꯥꯏꯔꯒꯦ ꯍꯥꯏꯕ ꯏꯅꯦꯗ? ꯑꯗꯨꯒ ꯏꯅꯦꯅ ꯑꯩꯕꯨ ꯅꯆꯥ ꯅꯅꯥꯎꯅꯤ ꯐꯍꯟꯅꯤꯡꯗꯨꯅ ꯆꯩꯔꯤꯕꯅꯤ ꯍꯥꯏꯔꯗꯤ ꯑꯩ ꯁꯥꯎꯔꯣꯏ꯫ ꯑꯗꯨꯗꯁꯨ ꯅꯠꯇꯦ, ꯃꯤꯑꯣꯏꯕ ꯑꯃ ꯅꯠꯇꯕꯒꯨꯝ ꯏꯅꯦꯅ ꯑꯩꯒꯤ ꯂꯩꯈꯤꯗ꯭ꯔꯕ ꯏꯃꯥ ꯏꯄꯥꯕꯨ ꯄꯟꯗꯨꯅ ꯆꯩꯔꯤꯕꯗꯣ ꯀꯩꯒꯤꯅꯣ ꯍꯥꯏꯕ? ꯍꯤꯌꯥꯏꯅꯨ ꯏꯉꯛ ꯉꯛꯆꯩ꯫ ꯃꯍꯥꯛ ꯋꯥꯈꯜ ꯇꯧꯗꯕꯅꯤ ꯑꯁꯨꯝꯅ ꯊꯥꯔꯤꯛꯊꯥ ꯃꯍꯥꯛꯅ ꯈꯨꯝꯉꯛꯀꯅꯤ ꯍꯥꯏꯕꯁꯦ꯫ ꯑꯗꯨꯅ ꯃꯍꯥꯛ ꯇꯁꯦꯡꯅ ꯈꯨꯝꯐꯝ ꯈꯪꯗꯦ꯫ ꯑꯗꯨꯕꯨ ꯃꯥꯅ ꯉꯝꯗ ꯌꯥꯗꯦ ꯃꯇꯥꯒꯨꯝ ꯈꯨꯝꯃꯤ꯫ ꯊꯛꯁꯤ ꯈꯥꯁꯤ ꯈꯪꯗ꯭ꯔꯣ ꯏꯕꯦꯝꯃ? ꯑꯩꯅ ꯆꯩꯔꯤꯕꯁꯦ ꯀꯩꯅꯣ ꯍꯥꯏꯕ ꯈꯜꯂꯨ, ꯑꯗꯨꯒ ꯈꯨꯝꯒꯦ ꯍꯥꯏꯔꯕꯁꯨꯅꯦ ꯈꯨꯝꯃꯨ꯫ ꯏꯅꯦ, ꯆꯠꯂꯣ ꯅꯌꯨꯝꯗ, ꯅꯊꯧ ꯇꯧꯔꯨꯆꯣ꯫ ꯃꯤꯒꯤ ꯌꯨꯝꯗ ꯂꯥꯛꯂꯦ ꯍꯥꯏꯔꯒ ꯍꯩꯄꯥ ꯁꯥꯔꯤꯕꯁꯤ ꯀꯩꯅꯣ? ꯏꯅꯦꯕꯨ ꯊꯕꯛ ꯑꯝꯇ ꯂꯩꯖꯗ꯭ꯔꯕꯣ? ꯂꯩꯇꯦ ꯍꯥꯏꯔꯒ ꯑꯩꯒꯤ ꯂꯪꯆꯥꯛ ꯆꯥꯛꯂꯤꯕꯁꯦ ꯃꯇꯦꯡ ꯈꯔ ꯇꯧꯕꯤꯌꯨ꯫ ꯍꯥꯏ, ꯑꯉꯥꯡ ꯃꯤꯉꯝꯕꯤ, ꯆꯤꯡꯒꯟꯕꯤ, ꯀꯩꯅꯣꯅꯤꯅ ꯅꯪꯗꯤ ꯌꯥꯝ ꯉꯝꯃꯤ꯫ ꯋꯥꯗꯣ ꯍꯥꯏꯐꯝ ꯈꯪꯗ ꯍꯤꯌꯥꯏꯅꯨ ꯑꯁꯤ ꯍꯥꯏꯔꯝꯗꯨꯅ ꯄ꯭ꯔꯞ ꯄ꯭ꯔꯞ ꯃꯌꯨꯝꯗ ꯆꯠꯈꯤꯔꯝꯃꯤ꯫ ꯊꯥꯔꯤꯛꯊꯥ ꯆꯠꯈ꯭ꯔꯤꯕꯤ ꯑꯗꯨꯕꯨ ꯉꯥꯏꯍꯥꯛ ꯌꯦꯡꯗꯨꯅ ꯂꯩꯔꯝꯂꯒ ꯐꯤꯁꯥꯀꯣꯜ ꯑꯗꯨꯗ ꯀꯥꯈꯠꯇꯨꯅ ꯃꯈꯥ ꯇꯥꯅ ꯐꯤ ꯁꯥꯗꯨꯅ ꯂꯩꯔꯝꯃꯤ꯫ ꯍꯣꯔꯦꯟ ꯏꯆꯦ ꯍꯜꯂꯛꯂꯒ ꯅꯨꯡꯉꯥꯏꯅꯤ꯫ ꯑꯩꯅ ꯀꯩꯗꯧꯒꯦ ꯍꯥꯏꯕꯗꯣ ꯌꯦꯡꯉꯣꯕ꯫ ꯑꯩꯅ ꯏꯆꯦꯒꯤ ꯈꯟꯗꯨꯅ ꯁꯨꯝ ꯂꯩꯕꯁꯤꯗ ꯌꯥꯝ ꯍꯦꯟꯖꯤꯜꯂꯛꯑꯦ꯫ ꯃꯆꯤꯟꯗ ꯁꯤ ꯍꯥꯏꯗꯨꯅ ꯊꯥꯔꯤꯛꯊꯥ ꯐꯤ ꯑꯗꯨꯕꯨ ꯃꯈꯥ ꯇꯥꯅ ꯁꯥꯔꯝꯃꯤ꯫ ꯍꯤꯌꯥꯏꯅꯨ ꯃꯤꯅ ꯉꯝꯈꯤꯕ ꯑꯁꯤꯗ ꯄ꯭ꯔꯣꯛ ꯄ꯭ꯔꯣꯛ ꯆꯥꯛꯇꯨꯅ ꯃꯥꯡꯒꯣꯜ ꯑꯁꯤꯗ ꯐꯝꯗꯨꯅ ꯂꯩꯔꯝꯃꯤ꯫ ꯃꯃꯥꯒꯤ ꯃꯑꯣꯡ ꯑꯗꯨꯗ ꯅꯣꯛꯅꯤꯡꯕ ꯄꯣꯛꯆꯩ꯫ ꯑꯗꯨꯅ ꯄꯤꯍꯥꯏꯅꯨ ꯊꯣꯡꯖꯤꯟ ꯑꯗꯨꯗ ꯂꯦꯞꯇꯨꯅ ꯂꯛꯅꯕꯣꯏ ꯀꯔꯦꯝꯅꯕꯣꯏ ꯍꯥꯏꯔꯛꯏ꯫ "ꯏꯃꯥ, ꯃꯤꯅ ꯉꯝꯈ꯭ꯔꯕꯣ ꯑꯗꯥꯏꯗ ꯅꯤꯡꯗꯣꯝ ꯄꯣꯝꯗꯨꯅ ꯂꯩꯔꯕꯗꯤ?" ꯍꯤꯌꯥꯏꯅꯨ ꯃꯆꯥꯅ ꯍꯥꯏꯔꯛꯄꯁꯤꯗ ꯃꯆꯥꯗ ꯁꯥꯎꯅꯤꯡꯕ ꯃꯤꯠꯌꯦꯡ ꯌꯦꯡꯗꯨꯅ ꯂꯩꯔꯝꯃꯤ꯫ ꯄꯤꯌꯥꯏꯅꯨꯗꯤ ꯅꯣꯛꯈꯤ ꯅꯣꯛꯈꯤ ꯇꯧꯅ ꯂꯩꯔꯝꯃꯤ꯫ ꯁꯣꯝꯗꯅ ꯀꯩꯊꯦꯜꯗꯅꯤ꯫ ꯊꯣꯏꯕꯤ ꯂꯥꯛꯄ ꯎꯕꯗ ꯀꯩꯊꯦꯜ ꯐꯝꯕꯤ ꯏꯅꯦ ꯏꯟꯗꯣꯟ ꯀꯌꯥꯗꯣ ꯊꯣꯏꯕꯤ ꯃꯅꯥꯛꯇ ꯂꯣꯏꯅ ꯏꯀꯣꯏ ꯀꯣꯏꯁꯤꯟꯗꯨꯅ ꯂꯩꯔꯝꯃꯤ꯫ ꯃꯥꯒꯤ ꯃꯥꯒꯤꯁꯨ ꯄꯤꯔꯝꯗꯨꯅ ꯍꯥꯏꯗꯨꯅ, ꯇꯁꯦꯡꯅ ꯊꯣꯏꯕꯤ ꯃꯌꯥꯝꯅ ꯌꯥꯝꯅ ꯅꯨꯡꯁꯤꯕꯤ꯫ ꯏꯪ ꯇꯞꯄ ꯑꯁꯤꯗ ꯑꯃꯗꯤ ꯊꯣꯏꯕꯤ ꯃꯤꯕꯨ ꯌꯥꯅꯕ ꯍꯣꯏ ꯍꯣꯏ ꯍꯥꯏꯗꯨꯅ ꯂꯣꯏꯅ ꯆꯠꯂꯝꯃꯤ꯫ ꯀꯩꯊꯦꯜ ꯐꯝꯕꯤ ꯏꯅꯦ ꯑꯍꯜ ꯅꯨꯄꯤ ꯑꯃꯅ ꯊꯣꯏꯕꯤꯒꯤ ꯃꯅꯥꯛ ꯅꯛꯅ ꯐꯝꯊꯗꯨꯅ ꯑꯁꯨꯝꯅ ꯍꯥꯏꯔꯝꯃꯤ, "ꯊꯣꯏꯕꯤ, ꯏꯆꯥꯗꯤ ꯃꯁꯛꯅ ꯃꯁꯛ ꯐꯖꯔꯤꯕ, ꯍꯣꯠꯅꯕꯅ ꯀꯜꯂꯤꯕ, ꯉꯁꯤꯗꯤ ꯀꯌꯥꯝ ꯁꯤꯠꯂꯦ?" "ꯏꯅꯦ, ꯈꯔ ꯑꯗꯨꯝ ꯁꯤꯠꯂꯦ, ꯃꯄꯨꯟ ꯃꯔꯤ ꯃꯉꯥ ꯈꯛꯇ ꯉꯥꯏꯔꯦ꯫" "ꯑꯗꯣ ꯊꯣꯏꯕꯤ, ꯅꯪꯕꯨ ꯈꯪꯅꯕ ꯅꯨꯡꯁꯤꯅꯕ ꯅꯨꯄꯥꯒ ꯂꯩꯕ꯭ꯔꯣ? ꯂꯨꯍꯣꯡ ꯀꯩꯗꯣꯡꯕ ꯃꯇꯝꯗꯤ ꯑꯣꯏꯔꯛꯂꯦ ꯇꯧꯔꯤꯕꯁꯦ꯫ ꯍꯥꯏꯌꯨ, ꯍꯥꯏꯌꯨ ꯏꯅꯦꯗ, ꯏꯀꯥꯏꯒꯅꯨ꯫ ꯑꯩꯈꯣꯏꯗ ꯈꯔ ꯈꯔ ꯇꯥꯟꯅꯒꯗꯕꯅꯤ꯫ ꯍꯌꯦꯡ ꯑꯩꯈꯣꯏꯅ ꯅꯪꯒꯤꯗꯃꯛ ꯂꯣꯏꯅ ꯇꯧꯕꯤꯗꯣꯏꯅꯤ꯫" ꯏꯅꯦ ꯑꯗꯨꯒꯤ ꯋꯥꯁꯤꯕꯨ ꯊꯣꯏꯕꯤ ꯌꯥꯅꯤꯡꯗꯨꯅ ꯇꯞꯅ ꯅꯣꯛꯐꯦꯠ ꯇꯧꯅ ꯈꯨꯝꯃꯤ꯫ "ꯏꯅꯦ, ꯂꯩꯇꯦꯗ, ꯀꯔꯥꯏꯗꯩ ꯅꯨꯄꯥꯅꯣ? ꯑꯩꯗꯤ ꯅꯨꯄꯥ ꯅꯍꯥꯒꯤ ꯋꯥꯈꯜꯒ ꯈꯟꯗ꯭ꯔꯦ꯫ ꯌꯨꯝ ꯀꯩ ꯄꯥꯟꯕꯒꯤ ꯋꯥꯈꯜ ꯇꯧꯗ꯭ꯔꯦ꯫ ꯏꯅꯥꯎꯅꯨꯄꯤ ꯑꯣꯏꯅ ꯁꯦꯝꯕꯤꯔꯒꯦ ꯈꯜꯂꯦ꯫" "ꯌꯥꯗꯦ, ꯌꯥꯗꯦ, ꯃꯗꯨ ꯌꯥꯗꯦ꯫ ꯏꯕꯦꯝꯃ, ꯅꯪꯒꯤ ꯑꯐꯕ ꯅꯨꯄꯥ ꯑꯃ ꯈꯜꯂꯒ ꯂꯨꯍꯣꯡꯁꯤ꯫ ꯏꯅꯦꯅ ꯁꯤꯟꯕꯤꯔꯛꯀꯦ꯫" ꯊꯣꯏꯕꯤ ꯏꯀꯥꯏꯗꯨꯅ ꯇꯨꯃꯤꯟꯅ ꯂꯨꯛꯊꯗꯨꯅ ꯂꯩꯔꯝꯃꯤ꯫ ꯏꯅꯦ ꯑꯗꯨꯅ ꯑꯃꯨꯛꯁꯨ ꯃꯈꯥ ꯇꯥꯔꯛꯏ, "ꯏꯁꯦ, ꯏꯀꯥꯏꯒꯅꯨꯅꯦ ꯅꯪꯕꯣ, ꯏꯀꯥꯏꯕꯒꯤ ꯃꯇꯝ ꯑꯣꯏꯗ꯭ꯔꯦ꯫ ꯆꯍꯤ ꯃꯇꯥꯡ ꯆꯥꯔꯕꯅꯤ ꯅꯪꯁꯦ꯫" ꯃꯇꯥꯡ ꯏꯆꯥ ꯍꯦꯛ ꯆꯥꯗꯅ ꯑꯍꯜꯁꯤꯡ ꯑꯁꯤꯅ ꯅꯨꯡꯁꯤꯗꯨꯅ ꯍꯥꯏꯔꯛꯄ ꯋꯥꯍꯩ ꯀꯌꯥ ꯑꯁꯤꯅ ꯊꯣꯏꯕꯤꯒꯤ ꯊꯃꯣꯏ ꯑꯁꯤꯕꯨ ꯏꯅꯧ ꯍꯦꯛ ꯅꯧꯍꯣꯜꯂꯤ꯫ ꯑꯗꯨꯅ ꯃꯍꯥꯛ ꯃꯄꯤ ꯏꯔꯥ ꯆꯦꯜꯂꯤ꯫ ꯇꯅꯤꯛ ꯇꯅꯤꯛꯄ ꯈꯣꯟꯖꯦꯜꯗ ꯍꯥꯏꯔꯛꯏ, "ꯏꯅꯦ, ꯅꯆꯥ ꯑꯩꯒꯤ ꯄꯨꯟꯁꯤꯁꯦ ꯅꯨꯡꯉꯥꯏꯐꯝ ꯈꯪꯗꯦ꯫ ꯏꯃꯥ ꯑꯃ ꯂꯩ ꯍꯥꯏꯗꯨꯅ ꯁꯤꯒ ꯃꯥꯏꯒ ꯇꯥꯟꯅꯒꯅꯤ ꯍꯥꯏꯕꯁꯨ ꯅꯠꯇꯦ꯫ ꯏꯄꯥ ꯂꯩ ꯍꯥꯏꯗꯨꯅ ꯃꯆꯥ ꯑꯩꯒꯤ ꯄꯥꯝꯕꯣꯝ ꯇꯤꯡꯕꯤꯅꯕꯁꯨ ꯂꯩꯇꯦ꯫ ꯑꯗꯨꯅ ꯑꯩꯒꯤ ꯋꯥꯈꯜꯁꯦ ꯅꯨꯡꯉꯥꯏꯐꯝ ꯑꯝꯇ ꯍꯦꯛ ꯈꯪꯗꯦ꯫" ꯊꯣꯏꯕꯤꯒꯤ ꯃꯇꯧꯗ ꯏꯅꯦ ꯑꯗꯨꯅ ꯂꯦꯡꯖꯨꯝ ꯑꯗꯨꯗ ꯇꯞꯅ ꯀꯣꯟꯁꯤꯟꯕꯤꯗꯨꯅ ꯍꯥꯏꯔꯛꯏ, "ꯑꯩꯈꯣꯏ ꯃꯌꯥꯝ ꯑꯃ ꯂꯩꯔꯤꯕꯁꯤꯗꯤ ꯀꯩꯒꯤ ꯑꯗꯨꯝꯅ ꯍꯥꯏꯔꯤꯕꯅꯣ ꯅꯪꯕꯨ ꯊꯣꯏꯕꯤ? ꯌꯦꯡꯉꯣꯏ, ꯅꯨꯡꯉꯥꯏꯇꯕ ꯋꯥꯈꯜꯒ ꯈꯟꯕ ꯌꯥꯕ ꯅꯠꯇꯦꯀꯣ꯫ ꯏꯅꯦꯅ ꯍꯥꯏꯔꯤꯕꯁꯤꯅꯤ, ꯅꯪꯒꯤ ꯑꯐꯕ ꯅꯨꯄꯥ ꯑꯃ ꯁꯤꯟꯕꯤꯗꯣꯏꯅꯤ, ꯑꯗꯨꯒ ꯂꯨꯍꯣꯡꯅꯕ ꯇꯧꯁꯤ꯫" "ꯏꯅꯦꯁꯤꯃ "ꯑꯩ ꯇꯜꯂꯦ ꯍꯥꯏꯕ ꯏꯅꯦ꯫" "ꯍꯥꯏ, ꯇꯨꯃꯤꯟꯅ ꯂꯩ꯫ ꯌꯦꯡꯉꯣꯏ, ꯅꯨꯄꯥ ꯑꯗꯨꯒꯤ ꯏꯃꯨꯡ ꯃꯅꯨꯡꯗꯨ ꯄꯩꯁꯥ ꯌꯥꯝ ꯄꯥꯏ꯫ ꯅꯨꯄꯥ ꯑꯗꯨꯁꯨꯅꯦ ꯌꯥꯝꯅ ꯐꯩ꯫ ꯃꯁꯛ ꯃꯇꯧꯅꯒ ꯅꯨꯄꯥ ꯃꯥꯟꯅ ꯐꯖꯕꯅꯦ꯫ ꯏꯅꯦ ꯅꯨꯄꯥꯗꯨꯒꯅꯦ ꯅꯪꯒ ꯈꯪꯅꯅꯕ ꯇꯧꯔꯛꯀꯦ꯫" ꯑꯁꯨꯝꯅ ꯍꯥꯏꯅꯗꯨꯅ ꯅꯣꯛꯃꯤ ꯅꯣꯛꯃꯤ ꯂꯩꯔꯝꯃꯤ꯫ ꯅꯥꯀꯜ ꯑꯃꯔꯣꯝꯗꯅ ꯍꯤꯌꯥꯏꯔꯦꯜꯒꯤ ꯃꯃꯥ ꯂꯩꯃ ꯃꯆꯥꯅꯨꯄꯥ ꯑꯗꯨꯅ ꯅꯨꯄꯤ ꯊꯤꯌꯨ ꯌꯥꯗꯕ ꯑꯗꯨꯗ ꯁꯥꯎꯅ ꯆꯩꯔꯤ ꯃꯆꯥꯗ꯫ "ꯀꯔꯤ ꯂꯥꯏꯅ ꯁꯥꯔꯛꯄ ꯃꯆꯥꯅꯣ ꯅꯪꯕꯨ? ꯏꯃꯨꯡ ꯑꯁꯤꯗ ꯇꯧꯔꯤꯕ ꯂꯩꯔꯤꯕ ꯐꯤꯕꯝ ꯅꯪ ꯈꯪꯗꯕ꯭ꯔꯣ ꯏꯕꯨꯡꯉꯣ? ꯅꯄꯥ ꯑꯁꯤꯅ ꯅꯣꯡꯃ ꯅꯣꯡꯃꯒꯤ ꯁꯣꯟꯖꯜꯂꯛꯂꯦ꯫ ꯅꯄꯥ ꯑꯁꯤꯅ ꯂꯩꯔꯤꯉꯩ ꯅꯪꯕꯨ ꯂꯨꯍꯣꯡꯅꯕ ꯇꯧꯔꯁꯤ꯫ ꯌꯥꯔꯦ ꯂꯦꯞꯄꯣ, ꯁꯦꯟ ꯇꯥꯟꯕ, ꯊꯕꯛ ꯁꯨꯕ ꯑꯃꯠꯇ ꯆꯠꯄꯤꯔꯒꯅꯨ꯫ ꯂꯩꯔꯤꯕ ꯂꯟ ꯊꯨꯝ ꯃꯌꯥꯝꯁꯦ ꯁꯤꯗ꯭ꯔꯤ ꯐꯥꯎꯕ ꯀꯥꯏ ꯀꯥꯏꯗꯨꯅ ꯆꯥꯔꯁꯤ ꯏꯕꯨꯡꯉꯣ꯫" ꯄꯦꯟꯃꯟꯗꯕꯗꯒꯤ ꯋꯥꯍꯩ ꯈꯔꯁꯦ ꯃꯆꯥꯗ ꯍꯥꯏꯗꯨꯅ ꯆꯩꯔꯝꯃꯤ꯫ ꯑꯗꯨꯕꯨ ꯍꯤꯌꯥꯏꯔꯦꯜ ꯃꯍꯥꯛꯇꯤ ꯃꯃꯥꯅ ꯉꯥꯡꯉꯤꯕꯗꯣ ꯇꯥꯗꯦ꯫ ꯃꯔꯝꯗꯤ ꯅꯨꯃꯤꯠ ꯈꯨꯗꯤꯡ, ꯄꯨꯡ ꯈꯨꯗꯤꯡ ꯍꯥꯏꯗꯨꯅ ꯂꯩꯔꯕꯅꯤ꯫ ꯍꯤꯌꯥꯏꯔꯦꯜ ꯈꯨꯝꯗꯕ ꯌꯥꯗꯕꯒꯨꯝ ꯇꯞꯅ ꯈꯨꯝꯃꯤ꯫ "ꯌꯥꯔꯦꯗ ꯏꯃꯥ, ꯈꯔ ꯉꯥꯡꯈ꯭ꯔꯗꯤ꯫ ꯋꯥꯕꯨ ꯋꯥꯗ꯭ꯔꯕꯣ? ꯄꯥꯝꯖꯕ ꯈꯣꯏꯗꯥꯖꯕ ꯅꯨꯄꯤ ꯂꯩꯇꯅ ꯍꯦꯛꯇ ꯂꯨꯍꯣꯡꯕ ꯌꯥꯕ꯭ꯔꯣ? ꯅꯨꯄꯤ ꯂꯩꯇꯦ ꯏꯃꯥ꯫ ꯅꯠꯇꯦ, ꯑꯩꯈꯣꯏ ꯄꯥꯕꯁꯦ ꯀꯌꯥꯝ ꯁꯣꯜꯂꯒꯦ ꯍꯥꯏꯕꯅꯤꯗ ꯑꯩꯅ ꯍꯥꯏꯕꯗꯤ꯫" "ꯅꯪ ꯎꯗꯕ꯭ꯔꯣ ꯍꯥꯏꯕ ꯏꯕꯨꯡꯉꯣ, ꯅꯄꯥꯁꯤꯅ ꯂꯩꯔꯤꯕ ꯐꯤꯕꯝꯁꯦ? ꯅꯄꯥ ꯑꯃ ꯂꯩꯔꯤꯉꯩ ꯈꯔꯗꯤ ꯐꯩ, ꯍꯌꯦꯡ ꯂꯩꯇꯕ ꯊꯣꯛꯂꯕꯗꯤ ꯀꯌꯥꯝ ꯁꯣꯛꯀꯅꯤ ꯐꯤꯕꯝꯁꯦ?" "ꯏꯃꯥ, ꯅꯨꯄꯤ ꯂꯩꯇꯦꯀꯣ, ꯅꯨꯄꯤ ꯂꯩꯇꯦ꯫ ꯑꯃꯨꯛ ꯍꯟꯅ ꯂꯨꯍꯣꯡꯕꯒꯤ ꯋꯥꯔꯤꯗꯣ ꯅꯆꯥ ꯑꯩꯉꯣꯟꯗ ꯁꯥꯔꯛꯂꯅꯨ꯫ ꯑꯩ ꯇꯥꯖꯅꯤꯡꯗ꯭ꯔꯦꯕ ꯏꯃꯥ꯫ ꯍꯌꯦꯡ ꯃꯇꯥꯡ ꯆꯥꯅ ꯃꯇꯝꯅ ꯊꯣꯛꯄ ꯊꯣꯛꯄ ꯂꯥꯛꯆꯔꯁꯅꯤ꯫" ꯃꯃꯥꯗ ꯁꯤ ꯍꯥꯏꯔꯝꯗꯨꯅ ꯍꯤꯌꯥꯏꯔꯦꯜ ꯀꯥꯗꯨꯗꯩ ꯊꯣꯛꯇꯨꯅ ꯆꯠꯈꯤꯔꯝꯃꯤ꯫ ꯃꯃꯥ ꯂꯩꯃ ꯃꯆꯤꯟꯗ ꯇꯞꯅ ꯋꯥ ꯉꯥꯡꯗꯨꯅ ꯂꯩꯔꯝꯃꯤ꯫ "ꯏꯆꯥ ꯅꯨꯄꯥ ꯑꯃ ꯌꯥꯎꯕꯁꯦ ꯉꯥꯡꯅ ꯁꯛꯅꯕ ꯏꯌꯥ ꯍꯦꯛ ꯌꯥꯗꯕ꯫ ꯀꯔꯝ ꯊꯣꯛꯇꯣꯏꯅꯣ? ꯃꯥꯇ ꯅꯨꯄꯤ ꯊꯤꯔꯕꯗꯤ ꯏꯃꯨꯡꯁꯦ ꯈꯔꯁꯨ ꯅꯨꯡꯉꯥꯏꯗꯧꯅꯤ꯫ ꯑꯍꯜ ꯑꯣꯏꯔꯛꯄꯒꯤꯔ ꯈꯪꯗꯦ, ꯌꯨꯝꯒꯤ ꯀꯨꯞꯅꯣꯝꯁꯨꯅꯤ ꯑꯃꯠꯇ ꯍꯦꯛ ꯇꯧꯅꯤꯡꯗꯦ꯫" ꯇꯥꯟꯖꯥ ꯑꯗꯨꯗ ꯃꯄꯨꯔꯣꯏꯕ ꯑꯣꯏꯔꯤꯕꯗꯣ ꯂꯥꯛꯇꯨꯅ ꯁꯨꯝꯅ ꯍꯥꯏꯔꯝꯃꯤ꯫ "ꯍꯩ, ꯅꯨꯄꯤ, ꯅꯆꯥꯅꯨꯄꯥ ꯑꯁꯤ ꯀꯔꯤ ꯑꯃꯨꯛ ꯍꯥꯏꯔꯨꯔꯦ? ꯃꯥꯅ ꯃꯥꯡꯒꯣꯜ ꯃꯆꯤꯗ ꯐꯝꯗꯨꯅ ꯎꯪꯗꯅ ꯂꯩꯍꯧꯔꯤꯕꯁꯦ, ꯀꯔꯤ ꯍꯥꯏꯔꯨꯔꯒꯦꯕ?" "ꯑꯣ, ꯀꯩꯕꯨ ꯍꯥꯏꯅꯤ ꯍꯥꯏꯕꯒꯦ? ꯑꯩꯅ ꯍꯥꯏꯕꯗ ꯅꯨꯄꯤ ꯊꯤꯌꯨ ꯁꯤꯅꯤ ꯑꯩꯅ ꯃꯉꯣꯟꯗ ꯍꯥꯏꯔꯤꯁꯦ꯫" "ꯀꯔꯤꯒꯤ ꯅꯪꯗꯤ ꯅꯆꯥꯅꯨꯄꯥꯗꯨꯗ ꯑꯗꯨ ꯍꯥꯏꯔꯤꯕ?" "ꯑꯦ, ꯍꯥꯏꯗ ꯌꯥꯔꯤꯕ꯭ꯔꯣ ꯃꯣꯏ ꯃꯄꯥ? ꯑꯩꯈꯣꯏꯁꯦ ꯑꯍꯜ ꯑꯣꯏꯔꯛꯂꯕꯅꯤ꯫ ꯑꯍꯜ ꯑꯣꯏꯔꯛꯄ ꯈꯛ ꯅꯠꯇꯅ ꯌꯨꯝꯁꯤꯗ ꯑꯩꯈꯣꯏ ꯑꯍꯨꯝꯈꯛ ꯂꯩ꯫ ꯃꯁꯤꯗ ꯅꯠꯇꯦ, ꯃꯆꯤꯟ ꯃꯅꯥꯎꯁꯤꯅ ꯑꯅꯤ ꯑꯍꯨꯝ ꯁꯨꯔꯕꯗꯤ ꯀꯔꯥꯏꯅꯣ ꯍꯥꯏꯕ? ꯑꯗꯨꯁꯨ ꯅꯠꯇꯦ, ꯃꯇꯣꯝꯇ ꯌꯥꯎꯔꯤꯕ꯫ ꯃꯁꯤꯗ ꯃꯥꯅ ꯋꯥꯈꯜ ꯇꯥꯗ꯭ꯔꯤꯕꯁꯦ ꯀꯩꯒꯤꯅꯣ?" "ꯆꯨꯝꯃꯤ ꯃꯃꯥ, ꯅꯪꯅ ꯍꯥꯏꯔꯤꯕꯗꯣ꯫ ꯑꯗꯨꯕꯨ ꯅꯆꯥꯅꯨꯄꯥ ꯑꯁꯤꯅꯗꯤ ꯃꯗꯨ ꯈꯪꯗꯦꯅꯦ꯫ ꯑꯗꯨꯅ ꯋꯥ ꯃꯥꯡꯅꯤ ꯍꯥꯏꯔꯨꯅꯨ ꯃꯉꯣꯟꯗ ꯍꯟꯖꯤꯟ ꯍꯟꯖꯤꯟ꯫ ꯍꯌꯦꯡ ꯃꯁꯥꯅ ꯈꯪꯅ ꯃꯔꯥꯏꯅ ꯄꯨꯔꯛꯆꯅꯤꯀꯣ꯫ ꯃꯗꯨꯒꯤ ꯃꯇꯥꯡ ꯍꯟꯖꯤꯟ ꯍꯟꯖꯤꯟ ꯉꯥꯡꯉꯨꯔꯅꯨ꯫" "ꯀꯔꯤꯅꯣ ꯃꯄꯥ, ꯅꯆꯥ ꯂꯨꯍꯣꯡꯅꯕꯒꯤ ꯋꯥꯔꯤ ꯁꯥꯏ ꯍꯥꯏꯔꯒ ꯀꯩꯒꯤꯅꯣ ꯃꯣꯏ ꯃꯄꯥꯅ ꯑꯗꯨꯛ ꯌꯥꯝꯅ ꯁꯥꯎꯅꯤꯡꯂꯤꯕꯗꯤ? ꯍꯥ? ꯑꯣ, ꯑꯩꯗꯤ ꯏꯆꯥꯅ ꯌꯨꯝꯁꯤꯗ ꯃꯧ ꯄꯨꯔꯛꯇ꯭ꯔꯤ ꯐꯥꯎꯕ ꯍꯥꯏꯒꯤꯗꯧꯔꯤ꯫" ꯃꯄꯨꯔꯣꯏꯕ ꯑꯁꯤ ꯍꯥꯏꯔꯝꯗꯨꯅ ꯐꯦꯠ ꯂꯥꯎꯗꯨꯅ ꯊꯣꯛꯈꯤꯔꯝꯃꯤ꯫ ꯑꯣꯟꯊꯣꯛꯄꯅꯤ ꯍꯥꯏꯗꯨꯅ ꯈꯟꯗꯨꯅ ꯂꯩꯍꯧꯏ꯫ ꯃꯥꯡꯒꯣꯜ ꯑꯗꯨꯗ ꯐꯝꯕ ꯌꯥꯕ ꯐꯝꯂꯝꯂꯒ ꯍꯤꯌꯥꯏꯔꯦꯜ ꯃꯍꯥꯛꯀꯤ ꯀꯥꯗ ꯆꯪꯉꯛꯇꯨꯅ ꯐꯃꯨꯡ ꯑꯗꯨꯗ ꯍꯤꯞꯇꯨꯅ ꯋꯥꯈꯜ ꯈꯟꯗꯨꯅ ꯂꯩ꯫ "ꯏꯃꯥꯅ ꯆꯩꯕꯅꯁꯨ ꯂꯣꯏꯔꯦ꯫ ꯆꯩꯔꯕꯁꯤꯁꯨ ꯆꯨꯝꯃꯤ꯫ ꯑꯗꯨꯕꯨ ꯑꯩꯕꯨ ꯀꯗꯥꯏꯗꯩ ꯅꯨꯄꯤꯅꯣ? ꯆꯍꯤ ꯃꯇꯥꯡ ꯑꯁꯤꯗ ꯑꯣꯟꯊꯣꯛ ꯅꯤꯛꯈꯥꯏꯔꯦꯗ ꯑꯩꯗꯤ꯫ ꯀꯣꯏꯅꯕ ꯅꯨꯡꯁꯤꯅꯕꯁꯨ ꯂꯩꯍꯧꯗꯒꯨꯝ ꯀꯔꯝ ꯇꯧꯗꯣꯏꯅꯣ ꯑꯩꯕꯨ? ꯏꯃꯥꯅ ꯄꯥꯝꯃꯤꯕ ꯃꯑꯣꯡ ꯑꯣꯏꯕꯗ ꯐꯔꯅꯤ ꯍꯥꯏꯕꯗꯨꯃ ꯑꯩ ꯍꯦꯛꯇ ꯂꯨꯍꯣꯡꯕꯗ ꯌꯥꯕꯅ ꯐꯔꯅꯤ꯫ ꯅꯠꯇ꯭ꯔꯗꯤ ꯑꯩ ꯃꯄꯣꯛꯁꯤꯒꯤ ꯅꯨꯄꯤ ꯊꯤꯗꯕ ꯇꯥꯔꯦ꯫" ꯑꯁꯤ ꯈꯟꯗꯨꯅ ꯍꯤꯌꯥꯏꯔꯦꯜ ꯅꯨꯡꯉꯥꯏꯅ ꯄꯣꯊꯥꯗꯨꯅ ꯂꯩꯔꯝꯃꯤ꯫ ꯃꯃꯥꯅ ꯃꯥꯒꯤꯗꯃꯛ ꯋꯥꯔꯤꯕ ꯑꯁꯤꯒꯨꯝ ꯃꯥꯅ ꯀꯥ ꯍꯦꯟꯅ ꯋꯥꯕ ꯇꯧꯗꯦ꯫ ꯅꯨꯡꯉꯥꯏꯅ ꯃꯁꯤꯃꯛ ꯂꯩꯊꯣꯛꯄ ꯉꯝꯃꯤ꯫ ꯀꯩꯊꯦꯜꯗ ꯃꯌꯥꯝꯒ ꯍꯔꯥꯎ ꯍꯔꯥꯎ ꯂꯩꯔꯤꯉꯩ ꯍꯧꯈꯤꯕ ꯃꯇꯝꯗꯤ ꯈꯪꯍꯧꯕ ꯅꯠꯇꯦ꯫ ꯅꯨꯃꯤꯗꯥꯡ ꯋꯥꯏꯔꯝ ꯃꯇꯝ ꯑꯣꯏꯔꯛꯄ, ꯌꯥꯆꯪꯉꯛꯄꯒꯤ ꯊꯕꯛ ꯏꯪꯈꯥꯡ ꯇꯧꯅꯔꯛꯄ ꯃꯇꯝ ꯑꯁꯤꯗ ꯊꯣꯏꯕꯤ ꯅꯨꯡꯗꯥꯡ ꯆꯥꯅꯕ ꯆꯦꯡ ꯑꯗꯨ ꯋꯥꯟꯗꯨꯅ ꯃꯍꯥꯛ ꯀꯩꯊꯦꯜꯗꯒꯤ ꯀꯨꯝꯃꯦ꯫ ꯃꯥꯅ ꯍꯜꯂꯛꯄꯗ ꯊꯥꯔꯤꯛꯊꯥꯗꯨ ꯃꯥꯡꯒꯣꯜ ꯋꯥꯏ ꯁꯤꯠꯇꯨꯅ ꯂꯩꯔꯝꯃꯤ꯫ ꯌꯨꯝꯕꯥꯜꯂꯣꯟ ꯈꯪꯕ ꯏꯃꯨꯡꯅꯤ꯫ ꯃꯆꯦ ꯍꯜꯂꯛꯄ ꯎꯕꯗ ꯊꯥꯔꯤꯛꯊꯥ ꯁꯤꯠꯂꯝꯕ ꯋꯥꯏꯗꯨ ꯂꯦꯞꯇꯨꯅ, "ꯏꯆꯦ, ꯉꯁꯥꯏ ꯄꯨꯈꯤꯕ ꯃꯌꯥꯝꯗꯣ ꯂꯣꯏꯅ ꯁꯤꯠꯂꯕ ꯅꯠꯇ꯭ꯔꯣ ꯏꯆꯦ?" ꯊꯣꯏꯕꯤ ꯍꯔꯥꯎꯅ, "ꯍꯣꯏ, ꯁꯤꯠꯂꯤ꯫ ꯐꯪꯉꯛꯄ ꯁꯦꯜꯗꯨꯅ ꯆꯦꯡꯁꯨ ꯋꯥꯠꯂꯤ꯫" "ꯍꯣꯏ, ꯑꯗꯨꯗꯤ ꯐꯔꯦ꯫ ꯏꯆꯦ, ꯆꯥꯛ ꯈꯔ ꯊꯣꯡꯒꯠꯄ ꯍꯧꯕꯤꯔꯝꯃꯣ꯫ ꯑꯩ ꯋꯥ ꯇꯥꯁꯤꯟꯕ ꯂꯣꯏꯔꯒ ꯂꯥꯏ ꯊꯥꯎꯃꯩ ꯊꯥꯔꯛꯅꯕ ꯇꯧꯔꯒꯦ, ꯏꯆꯦ꯫" ꯃꯆꯤꯟ ꯃꯅꯥꯎ ꯑꯅꯤꯗꯣ ꯑꯁꯨꯝꯅ ꯇꯧꯗꯨꯅ ꯍꯔꯥꯎ ꯍꯔꯥꯎ ꯊꯕꯛ ꯄꯨꯝꯅꯃꯛ ꯇꯧꯏꯗꯣ꯫ ꯆꯥꯛ ꯊꯣꯡꯕꯗ ꯊꯥꯔꯤꯛꯊꯥ ꯃꯆꯦꯗ ꯉꯁꯥꯏ ꯅꯨꯡꯊꯤꯜ ꯍꯤꯌꯥꯏꯅꯨ ꯃꯍꯥꯛꯀ ꯈꯠꯅꯩ ꯑꯃꯗꯤ ꯍꯤꯌꯥꯏꯅꯨꯅ ꯊꯥꯔꯛꯈꯤꯕ ꯈꯣꯟꯗꯥ ꯄꯨꯝꯅꯃꯛ ꯃꯆꯦꯗ ꯍꯥꯏꯔꯝꯃꯤ꯫ ꯂꯤꯔꯛꯏꯕ ꯃꯅꯥꯎꯒꯤ ꯋꯥꯔꯤ ꯑꯗꯨꯗ ꯊꯣꯏꯕꯤ ꯅꯨꯡꯉꯥꯏꯖꯗꯦ꯫ ꯑꯗꯨꯅ ꯇꯞꯅ ꯊꯥꯔꯤꯛꯊꯥꯗ ꯌꯦꯡꯅ ꯍꯥꯏꯔꯛꯏ, "ꯌꯦꯡꯉꯣꯏ ꯊꯥꯔꯤꯛ, ꯉꯁꯤꯅ ꯉꯁꯤ ꯑꯣꯏꯔꯦ꯫ ꯃꯇꯨꯡꯗꯤ ꯑꯗꯨꯝꯅ ꯇꯧꯒꯅꯨꯀꯣ꯫ ꯃꯣꯏꯅ ꯍꯥꯏꯅꯤꯡꯕ ꯍꯥꯏꯖꯁꯅꯨ, ꯉꯥꯡꯅꯤꯡꯕ ꯃꯈꯩ ꯉꯥꯡꯖꯁꯅꯨ꯫ ꯑꯗꯨꯕꯨ ꯅꯪ ꯈꯨꯝꯕ ꯌꯥꯗꯦ꯫ ꯇꯜꯂꯒ ꯑꯗꯨꯝ ꯇꯣꯛꯆꯈꯤꯁꯅꯤ ꯃꯈꯣꯏ꯫" ꯊꯥꯔꯤꯛꯊꯥ ꯇꯞꯅ ꯈꯨꯝꯃꯤ, "ꯀꯔꯤꯗꯩꯅꯣ ꯏꯆꯦ? ꯑꯗꯨ ꯌꯥꯕ ꯅꯠꯇꯦ꯫ ꯌꯥꯏ ꯌꯥꯏ ꯍꯥꯏꯗꯨꯅ ꯁꯨꯝ ꯍꯦꯟꯖꯟꯗꯣꯏꯅꯦ꯫ ꯑꯩꯈꯣꯏꯒꯤ ꯀꯅꯥ ꯂꯩꯇꯦ ꯍꯥꯏꯗꯨꯅ ꯃꯣꯏꯅ ꯇꯧꯅꯤꯡꯕ ꯇꯧꯕ ꯌꯥꯕ꯭ꯔꯥ? ꯇꯣꯟꯅ ꯃꯤꯒꯤ ꯃꯈꯥ ꯄꯣꯟꯅ ꯍꯤꯡꯒꯗꯕꯩ ꯁꯔꯨꯛ, ꯏꯆꯦ, ꯅꯅꯥꯎ ꯑꯩꯗꯤ ꯊꯋꯥꯏ ꯊꯥꯈꯤꯕꯅ ꯍꯦꯟꯅ ꯐꯩ꯫" ꯊꯣꯏꯕꯤ ꯊꯥꯔꯤꯛꯊꯥꯒꯤ ꯄꯥꯎꯈꯨꯝ ꯇꯥꯕꯗ ꯄꯦꯟꯖꯩ꯫ ꯈꯪꯉꯤ, ꯃꯆꯦ ꯑꯃ ꯑꯣꯏꯅ ꯃꯍꯥꯛꯅ ꯃꯨꯟꯅ ꯃꯅꯥꯎꯅꯨꯄꯤ ꯑꯁꯤꯒꯤ ꯄꯨꯛꯆꯦꯜ, ꯊꯧꯅꯥ꯫ ꯅꯣꯛꯐꯦꯠ ꯇꯧꯏ ꯃꯅꯥꯎꯅꯨꯄꯤ ꯑꯁꯤꯅ ꯁꯥꯎꯔꯤꯕ ꯑꯗꯨꯕꯨ ꯈꯪꯉꯗꯨꯅ ꯑꯗꯨꯅ ꯇꯞꯅ ꯃꯈꯥ ꯇꯥꯖꯩ꯫ "ꯍꯣꯏ, ꯆꯨꯝꯃꯤ꯫ ꯑꯗꯨꯕꯨ ꯊꯥꯔꯤꯛ, ꯌꯥꯅ ꯌꯥꯅꯕ ꯈꯔꯁꯨ ꯆꯠꯁꯤ꯫ ꯐꯠꯇꯦ꯫ ꯑꯩꯈꯣꯏꯕꯨ ꯌꯦꯡꯁꯤꯟꯕꯤꯔꯤꯕ ꯃꯈꯣꯏꯁꯦ ꯇꯉꯥꯏ ꯐꯗ꯭ꯔꯕ ꯃꯇꯝꯗꯗꯤꯅꯦ, ꯃꯈꯣꯏꯅ ꯑꯩꯈꯣꯏꯒꯤ ꯇꯧꯕꯤꯗꯣꯏꯅꯤ꯫ ꯃꯈꯣꯏꯅ ꯉꯝꯕ ꯃꯇꯦꯡ ꯈꯔꯗꯤ꯫" ꯑꯁꯨꯝꯅ ꯋꯥꯔꯤ ꯇꯧꯗꯨꯅ ꯆꯥꯛ ꯏꯁꯤꯡ ꯑꯗꯨꯕꯨ ꯂꯣꯏꯗꯨꯅ ꯅꯨꯃꯤꯗꯥꯡ ꯑꯗꯨꯃꯒꯤ ꯆꯥꯛ ꯆꯥꯔꯗꯨꯅ ꯃꯈꯣꯏ ꯄꯣꯊꯥꯕ ꯆꯪꯈꯤꯔꯝꯃꯤ꯫ ꯃꯇꯝꯒꯤ ꯈꯣꯡꯂꯩꯗꯤ ꯈꯪꯍꯧꯗꯦ, ꯑꯍꯣꯡꯕ ꯅꯥꯏꯕ ꯍꯥꯏꯕꯗꯣ ꯑꯣꯏꯕꯅ ꯃꯇꯝ ꯈꯔ ꯍꯧꯈꯤꯔꯝꯃꯤ꯫ ꯃꯇꯝꯒꯤ ꯈꯣꯡꯂꯩꯅ ꯑꯍꯣꯡꯕ ꯀꯌꯥ, ꯑꯑꯣꯟꯕ ꯀꯌꯥ ꯂꯩꯔꯕꯁꯨ, ꯃꯆꯤꯟ ꯃꯅꯥꯎ ꯑꯅꯤꯒꯤ ꯄꯨꯟꯁꯤꯗꯤ ꯃꯍꯧꯁꯥꯒꯨꯝ ꯀꯔꯤꯁꯨ ꯍꯣꯡꯗꯅ ꯂꯩꯔꯝꯃꯤ꯫ ꯃꯇꯝ ꯃꯇꯝꯒ ꯆꯨꯅꯕ ꯊꯕꯛ ꯇꯧꯗꯨꯅ ꯑꯉꯝ ꯑꯉꯝꯕ ꯁꯦꯟ ꯇꯥꯟꯗꯨꯅ ꯍꯤꯡꯉꯤ꯫ ꯃꯔꯛ ꯑꯁꯤꯗ ꯊꯣꯏꯕꯤꯒꯤ ꯏꯪꯅ ꯃꯦꯡꯅ ꯐꯖꯕ ꯃꯥꯏꯊꯣꯡ, ꯃꯍꯥꯛꯀꯤ ꯇꯝꯖꯅꯤꯡꯉꯥꯏ ꯑꯣꯏꯔꯕ ꯂꯝꯆꯠ ꯁꯥꯖꯠ ꯑꯁꯤꯗ ꯂꯩꯀꯥꯏꯒꯤ ꯏꯅꯦꯁꯤꯡꯗꯨꯅ ꯃꯍꯥꯛ ꯍꯤꯌꯥꯏꯔꯦꯜꯒ ꯅꯨꯡꯁꯤ ꯃꯔꯤ ꯊꯝꯗꯨꯅ ꯅꯨꯡꯁꯤ ꯄꯟꯊꯨꯡꯒꯤꯗꯃꯛ ꯆꯠꯂꯤ꯫ ꯑꯋꯥꯠ ꯑꯄꯥ ꯂꯩꯇꯕ ꯏꯃꯨꯡ ꯑꯃ ꯑꯣꯏꯔꯝꯕꯅ ꯍꯤꯌꯥꯏꯔꯦꯜ ꯃꯍꯥꯛꯅ ꯊꯣꯏꯕꯤꯒꯤ ꯃꯇꯦꯡ ꯀꯌꯥ ꯑꯃꯁꯨ ꯇꯧꯕꯤꯔꯝꯃꯤ꯫ ꯉꯁꯤ ꯐꯥꯎꯕꯗ ꯅꯣꯡꯃꯒꯤ ꯅꯨꯃꯤꯠ ꯏꯃꯨꯡ ꯃꯅꯨꯡ ꯈꯪꯅ ꯅꯨꯡꯁꯤꯅꯕ ꯀꯧꯕꯅ ꯊꯣꯏꯕꯤꯒꯤ ꯃꯅꯦꯝ ꯑꯣꯏꯒꯗꯧꯔꯤꯕꯤ ꯂꯩꯃꯗꯣ ꯃꯈꯣꯏꯒꯤ ꯌꯨꯝꯗ ꯂꯥꯛꯂꯝꯃꯤ꯫ ꯃꯥꯡꯒꯣꯜ ꯑꯗꯨꯗ ꯄꯨꯟꯅ ꯐꯝꯗꯨꯅ ꯃꯈꯣꯏ ꯍꯔꯥꯎ ꯍꯔꯥꯎ ꯋꯥꯔꯤ ꯇꯧꯗꯨꯅ ꯂꯩꯔꯝꯃꯤ꯫ ꯃꯈꯣꯏꯅ ꯇꯧꯔꯤꯕ ꯄꯨꯝꯕ ꯌꯨꯝꯊꯪꯅꯕ ꯑꯣꯏꯔꯤꯕꯤ ꯍꯤꯌꯥꯏꯅꯨꯅ ꯆꯦꯞꯊꯗꯨꯅ ꯃꯥꯡꯒꯣꯜ ꯑꯗꯨꯗꯒꯤ ꯂꯤꯐꯦꯠ ꯂꯤꯐꯦꯠ ꯌꯦꯡꯗꯨꯅ ꯂꯩꯔꯝꯃꯤ꯫ ꯄꯤꯌꯥꯏꯅꯨ ꯑꯗꯣ ꯃꯥꯡꯒꯣꯜ ꯑꯗꯨꯗ ꯐꯅꯦꯛ ꯂꯣꯟꯗꯨꯅ ꯂꯩꯕꯅꯤ꯫ ꯑꯗꯨꯕꯨ ꯃꯃꯥꯅ ꯇꯧꯔꯤꯕ ꯃꯑꯣꯡ ꯑꯗꯨꯗ ꯑꯁꯨꯝꯅ ꯍꯥꯏꯔꯝꯃꯤ, "ꯀꯩꯅꯣ ꯏꯃꯥ, ꯅꯪꯅ ꯇꯧꯔꯤꯗꯨꯕꯣ? ꯅꯉꯛꯇꯨꯕꯨ ꯅꯥꯗ꯭ꯔꯤꯕꯣ ꯍꯥꯏꯕ?" ꯍꯤꯌꯥꯏꯅꯨ ꯃꯆꯥꯗ ꯁꯠ ꯑꯣꯟꯁꯤꯟꯗꯨꯅ, "ꯍꯥꯏꯠ, ꯅꯪꯅ ꯈꯪꯄꯣꯠꯇꯦ, ꯇꯨꯃꯤꯟꯅ ꯅꯊꯧꯗꯣ ꯇꯧ꯫ ꯏꯃꯥ ꯏꯄꯦꯝꯃ, ꯏꯃꯥ ꯏꯄꯦꯝꯃ, ꯉꯝꯃꯤꯗꯀꯣ ꯑꯣꯟꯊꯣꯛꯅ ꯍꯧꯖꯤꯛꯀꯥꯟ ꯑꯉꯥꯡꯁꯤꯡꯁꯦ꯫" ꯃꯤ ꯅꯤꯡꯉꯝꯃꯁꯨ ꯃꯔꯥꯏꯕꯛ ꯊꯝꯕꯥꯜ ꯁꯥꯠꯈꯤꯗꯧꯔꯤ ꯏꯃꯥ꯫ ꯑꯩꯒꯤ ꯂꯥꯏꯕꯛꯁꯤꯗꯗꯤ ꯑꯁꯨꯝꯅ ꯇꯝꯃꯝꯗ꯭ꯔꯦ꯫ ꯃꯤꯒꯤ ꯃꯆꯥꯗꯤ ꯏꯅꯥꯛ ꯀꯩꯔꯥꯛ ꯈꯨꯟꯕꯤꯒꯤ ꯃꯧ ꯑꯣꯏꯈꯤꯗꯧꯔꯦ꯫ ꯃꯆꯥꯒꯤ ꯋꯥꯗꯨꯗ ꯃꯃꯥ ꯑꯣꯏꯔꯨꯕ ꯀꯧꯕꯅ ꯅꯨꯡꯉꯥꯏꯖꯗꯦ꯫ ꯑꯗꯨꯕꯨ ꯂꯥꯏꯕꯛ ꯍꯥꯏꯕ ꯏꯁꯣꯔꯒꯤ ꯅꯣꯡꯗꯝꯈꯣꯜ ꯇꯝꯃꯝꯗ꯭ꯔꯕꯅꯤꯅ ꯀꯩꯕꯨꯗꯤ ꯍꯥꯏꯒꯅꯤ꯫ ꯍꯤꯌꯥꯏꯂꯨ ꯅꯣꯛꯇꯤ ꯅꯣꯛꯅꯤꯡꯗ ꯅꯣꯛꯇ ꯌꯥꯗꯦ ꯍꯥꯏꯒꯨꯝ ꯌꯥꯝꯅ ꯔꯥꯁꯤ ꯀꯪꯕ ꯈꯨꯅꯣꯛ ꯑꯃ ꯅꯣꯛꯇꯨꯅ ꯃꯆꯥꯒꯤ ꯃꯅꯥꯛꯇ ꯐꯝꯊꯗꯨꯅ, "ꯏꯆꯥꯗꯒꯤ ꯃꯁꯤꯒꯤ ꯂꯝꯖꯥ ꯁꯔꯥ ꯑꯁꯤꯅ ꯀꯌꯥꯝ ꯍꯦꯟꯒꯦ ꯐꯖꯕ? ꯌꯦꯡꯉꯣꯏ, ꯍꯌꯦꯡ ꯅꯃꯥ ꯑꯩꯅ ꯂꯨꯈ꯭ꯔꯥꯕꯤ ꯑꯣꯏꯔꯕꯁꯨ ꯏꯆꯥꯒꯤ ꯂꯨꯍꯣꯡꯕꯗ ꯑꯋꯨꯟ ꯌꯥꯝꯅ ꯇꯝꯗꯣꯏꯅꯤ꯫ ꯑꯗꯨꯅ ꯋꯥꯈꯜꯒ ꯅꯨꯡꯉꯥꯏꯇꯕ ꯇꯧꯒꯅꯨ ꯏꯕꯦꯝꯃ꯫ ꯍꯌꯦꯡ ꯃꯣꯏꯒꯤ ꯂꯨꯍꯣꯡꯕ ꯑꯁꯤꯗꯤ ꯀꯨꯝꯍꯩ ꯑꯃ ꯑꯣꯏꯒꯗꯣꯏꯅꯤ꯫ ꯂꯩꯀꯥꯏꯒꯤ ꯁꯨꯅꯤꯡꯗꯕꯤ ꯃꯧ ꯀꯌꯥꯅꯅꯦ ꯃꯤ ꯋꯥ ꯉꯥꯡꯅꯕ ꯅꯨꯡꯉꯥꯏꯅꯕ ꯊꯕꯛꯅꯤꯀꯣ꯫ ꯏꯃꯥꯅ ꯍꯥꯏꯔꯤꯁꯦ ꯍꯦꯛ ꯆꯨꯝꯗ꯭ꯔꯕ ꯌꯦꯡꯉꯨ꯫" ꯀꯜꯂꯛꯄꯅ ꯃꯥꯡꯗ ꯊꯥ, ꯀꯟꯖꯥꯎꯕꯅ ꯇꯨꯡꯗ, ꯍꯤꯌꯥꯏꯅꯨ ꯃꯊꯃꯣꯏꯅꯨꯡꯗ ꯆꯥꯛꯅ ꯂꯩꯔꯝꯃꯤ꯫ ꯂꯩꯃ ꯃꯃꯧ ꯑꯣꯏꯒꯗꯧꯔꯤꯕꯤ ꯊꯣꯏꯕꯤꯗ ꯅꯨꯡꯁꯤꯅ ꯌꯦꯡꯅ ꯍꯥꯏꯔꯤ, "ꯏꯃꯥꯗꯤ ꯂꯨꯍꯣꯡꯕꯁꯦ ꯊꯨꯕ ꯄꯥꯝꯃꯤ, ꯑꯗꯨꯕꯨ ꯏꯃꯧꯅ ꯌꯥꯗꯕꯁꯤꯗꯅꯦ ꯀꯟꯅ ꯍꯦꯛ ꯍꯥꯏꯕ ꯉꯝꯗ꯭ꯔꯦ ꯇꯧꯔꯤꯕꯁꯦ꯫ ꯊꯣꯏꯕꯤ, ꯑꯋꯥꯕ ꯋꯥꯈꯜꯒ ꯈꯟꯒꯅꯨ꯫ ꯏꯕꯦꯝꯃ, ꯅꯨꯡꯉꯥꯏ ꯅꯨꯡꯉꯥꯏꯅ ꯂꯩꯌꯨ ꯍꯥꯏꯔꯤꯁꯤꯅꯤ꯫ ꯅꯠꯇ꯭ꯔꯕꯗꯤ ꯂꯨꯍꯣꯡꯉꯝꯗꯥꯏ ꯑꯁꯤꯗ ꯅꯁꯛ ꯐꯖꯕꯗꯣ ꯊꯤꯖꯤꯟꯕ ꯇꯥꯔꯦ꯫" ꯊꯣꯏꯕꯤ ꯈꯨꯝꯗꯦ, ꯃꯍꯥꯛ ꯇꯨꯃꯤꯟꯅ ꯅꯣꯛꯐꯦꯠ ꯇꯧꯅ ꯂꯩꯔꯝꯃꯤ꯫ ꯑꯁꯨꯝꯅ ꯋꯥꯔꯤ ꯋꯥꯇꯥꯏ ꯇꯧꯗꯨꯅ ꯂꯩꯃ ꯃꯌꯨꯝꯗ ꯍꯟꯈꯤꯔꯝꯃꯤ꯫ ꯊꯥꯔꯤꯛꯊꯥ ꯃꯆꯦꯗ ꯑꯣꯟꯁꯤꯟꯗꯨꯅ, "ꯏꯆꯦꯗꯤ ꯂꯝꯖꯥ ꯃꯆꯥ ꯑꯣꯏꯖꯔꯁꯨ ꯍꯧꯖꯤꯛꯇꯤ ꯅꯨꯡꯉꯥꯏ ꯌꯥꯏꯐꯕ ꯃꯆꯥ ꯑꯣꯏꯒꯗꯧꯔꯦ꯫ ꯏꯆꯦ, ꯅꯪꯅ ꯅꯨꯡꯉꯥꯏꯕꯗ ꯑꯩꯁꯨ ꯁꯔꯨꯛ ꯌꯥꯎꯖꯒꯦꯀꯣ꯫" "ꯀꯩꯒꯤ ꯌꯥꯎꯗꯅꯤ? ꯑꯩꯒꯤꯗꯤ ꯅꯪ ꯅꯠꯇꯅ ꯇꯥꯏꯕꯪꯄꯥꯜ ꯑꯁꯤꯗ ꯀꯅꯥ ꯂꯩꯔꯤꯕꯒꯦ? ꯑꯗꯨꯕꯨ ꯊꯥꯔꯤ, ꯅꯆꯦ ꯑꯩꯅ ꯌꯨꯝꯁꯤ ꯊꯥꯗꯣꯛꯇꯨꯅ ꯆꯠꯈ꯭ꯔꯕ ꯃꯇꯝꯗ ꯅꯇꯣꯝꯇ ꯆꯥꯎꯈ꯭ꯔꯕ ꯌꯨꯝ ꯑꯁꯤꯗ ꯀꯔꯝ ꯂꯩꯍꯧꯒꯅꯤ ꯈꯟꯕꯗ ꯅꯆꯦ ꯑꯩꯒꯤ ꯈꯣꯡꯁꯦ ꯊꯥꯡꯗꯨꯅ ꯆꯠꯄ ꯉꯝꯗ꯭ꯔꯤꯗꯣ꯫" ꯊꯥꯔꯤꯛꯊꯥ ꯃꯕꯨꯛꯅꯤꯡꯗ ꯃꯆꯦꯅ ꯃꯥꯕꯨ ꯊꯥꯗꯣꯛꯇꯨꯅ ꯆꯠꯀꯅꯤ ꯈꯟꯕꯗ ꯇꯁꯦꯡꯅ ꯅꯨꯡꯉꯥꯏꯕ ꯅꯠꯇꯦꯗꯣ꯫ ꯑꯗꯨꯕꯨ ꯄꯨꯝꯅꯃꯛ ꯂꯣꯠꯁꯤꯟꯗꯨꯅ ꯃꯆꯦꯒꯤ ꯌꯥꯏꯐꯅꯕꯅꯤ ꯈꯟꯗꯨꯅ ꯃꯣꯃꯣꯟ ꯇꯧꯅ ꯍꯥꯏꯔꯛꯏ, "ꯀꯩꯒꯤ ꯏꯆꯦꯅ ꯑꯗꯣꯝꯅ ꯍꯦꯟꯅ ꯈꯜꯂꯤꯕꯅꯣ? ꯑꯩ ꯑꯗꯨꯝ ꯂꯩꯕ ꯉꯝꯅꯤ꯫ ꯀꯅꯥꯅ ꯀꯔꯤ ꯇꯧꯕ ꯉꯝꯗꯣꯏꯅꯣ? ꯏꯆꯦ ꯂꯨꯍꯣꯡꯉꯝꯗꯥꯏꯁꯤꯗꯅꯦ ꯑꯗꯨꯝꯕ ꯍꯦꯟꯖꯤꯟꯕ ꯋꯥꯈꯜ ꯈꯟꯒꯅꯨ꯫" ꯇꯟꯖꯥ ꯑꯗꯨꯗ ꯊꯣꯡꯒꯥꯜꯂꯣꯝꯗꯩ ꯅꯣꯛꯃꯤ ꯅꯣꯛꯃꯤ ꯀꯩꯊꯦꯜ ꯐꯝꯕꯤ ꯂꯩꯀꯥꯏꯒꯤ ꯏꯅꯦꯗꯣ ꯆꯪꯉꯛꯄ ꯎꯔꯝꯃꯤ꯫ ꯁꯥꯟꯅꯔꯝꯕ ꯋꯥꯔꯤꯗꯨ ꯂꯦꯞꯇꯨꯅ ꯉꯥꯏꯍꯥꯛ ꯏꯅꯦ ꯑꯗꯨꯅ ꯃꯥꯡꯒꯣꯜ ꯑꯗꯨꯗ ꯌꯧꯔꯛꯄ ꯉꯥꯏꯗꯨꯅ ꯂꯩꯔꯝꯃꯤ꯫ ꯍꯥꯏꯅ ꯍꯥꯏꯅ ꯍꯧꯖꯤꯛꯇꯤ ꯏꯅꯦ ꯑꯗꯨꯁꯨ ꯌꯧꯔꯛꯇꯨꯅ ꯃꯥꯡꯒꯣꯜ ꯑꯗꯨꯗ ꯊꯥꯗꯨꯅ ꯂꯩꯔꯤꯕ ꯐꯤꯗꯥꯗꯨꯗ ꯏꯀꯣꯏ ꯀꯣꯏꯗꯨꯅ ꯐꯝꯗꯨꯅ ꯂꯩꯔꯝꯃꯤ꯫ ꯊꯥꯔꯤꯛꯊꯥ ꯏꯅꯦꯗꯨꯗ ꯌꯦꯡꯗꯨꯅ, "ꯏꯅꯦ, ꯑꯩꯈꯣꯏ ꯆꯦꯁꯦ ꯈꯔ ꯆꯩꯔꯝꯃꯨ꯫ ꯋꯥꯈꯜ ꯅꯨꯡꯉꯥꯏꯅ ꯂꯩꯌꯨ ꯌꯥꯗ꯭ꯔꯦ꯫ ꯑꯩꯒꯤ ꯈꯟꯗꯨꯅ ꯃꯁꯥ ꯃꯇꯣꯝꯇ ꯄꯪꯋꯥꯗ ꯋꯥꯁꯤꯟꯗꯨꯅ ꯂꯩꯔꯦ ꯍꯥꯏꯕ꯫" ꯏꯅꯦ ꯑꯗꯨꯅ ꯅꯣꯛꯐꯦꯠ ꯇꯧꯅ ꯊꯣꯏꯕꯤꯗ ꯌꯦꯡꯅ, "ꯍꯥꯏ, ꯊꯣꯏꯕꯤ, ꯊꯥꯔꯤꯛꯊꯥꯅ ꯍꯥꯏꯔꯤꯕꯁꯦ ꯀꯩꯅꯣ? ꯑꯉꯥꯡ ꯑꯁꯤꯅ ꯍꯥꯏꯔꯤꯕꯁꯦ ꯆꯨꯝꯗ꯭ꯔꯥ? ꯅꯨꯡꯉꯥꯏꯅ ꯂꯩꯌꯨ꯫ ꯑꯩꯈꯣꯏꯅ ꯁꯤꯜꯂꯤꯕꯁꯦ ꯅꯈꯣꯏꯕꯨ ꯅꯨꯡꯉꯥꯏꯅ ꯂꯩꯅꯕꯅꯤ꯫ ꯍꯌꯦꯡ ꯅꯪꯅ ꯌꯨꯝꯅꯥꯛ ꯁꯥꯒꯩ ꯑꯣꯟꯗꯨꯅ ꯂꯩꯈ꯭ꯔꯕꯁꯨ, ꯅꯅꯥꯎꯅꯨꯄꯤ ꯑꯁꯤꯗꯤ ꯑꯩꯈꯣꯏ ꯃꯌꯥꯝꯅ ꯁꯨꯃꯛ ꯌꯦꯡꯗꯣꯏꯅꯤ꯫" ꯊꯣꯏꯕꯤ ꯇꯞꯅ ꯈꯨꯝꯃꯤ꯫ ꯃꯈꯣꯜ ꯑꯗꯣ ꯀꯞꯅꯤꯡꯕꯒꯤ ꯅꯤꯛ ꯅꯤꯛ ꯂꯥꯎꯔꯦ꯫ ꯑꯗꯨꯕꯨ ꯃꯍꯥꯛ ꯀꯞꯇꯦ꯫ "ꯍꯣꯏꯅꯦ, ꯑꯩ ꯈꯜꯂꯔꯣꯏ꯫ ꯑꯗꯨꯕꯨ ꯏꯅꯦ, ꯍꯌꯦꯡ ꯑꯩꯅ ꯆꯠꯈ꯭ꯔꯕꯁꯨ ꯏꯅꯦꯍꯣꯏ ꯃꯤꯌꯥꯝꯅ ꯑꯩꯒꯤ ꯏꯅꯥꯎ ꯑꯁꯤꯕꯨꯗꯤ ꯌꯦꯡꯕꯤꯌꯨꯀꯣ꯫ ꯄꯣꯛꯄꯗꯩ ꯅꯨꯡꯉꯥꯏꯕ ꯃꯁꯛ ꯈꯪꯗ꯭ꯔꯕꯤꯅꯤ꯫ ꯂꯥꯏꯕꯛ ꯊꯤꯕ ꯏꯆꯤꯟ ꯏꯅꯥꯎꯅꯤ꯫" "ꯏꯆꯦ, ꯃꯗꯨꯒꯤꯗꯃꯛ ꯅꯪꯅ ꯑꯃꯨꯛ ꯀꯞꯄ ꯍꯧꯅꯗꯦ ꯍꯥꯏꯕ꯫ ꯊꯣꯏꯕꯤ, ꯑꯩꯈꯣꯏ ꯃꯌꯥꯝ ꯂꯩꯔꯤꯕꯁꯤꯗꯤ꯫" ꯋꯥꯔꯤꯗꯨ ꯑꯃꯗꯒꯤ ꯑꯃ ꯑꯋꯥ ꯅꯨꯡꯉꯥꯏ ꯄꯨꯝꯕ ꯁꯥꯟꯅꯗꯨꯅ ꯂꯩꯔꯝꯃꯤ꯫ ꯑꯁꯨꯝꯅ ꯃꯇꯝꯗꯤ ꯈꯪꯍꯧꯕ ꯅꯠꯇꯦꯗꯣ꯫ ꯂꯩꯀꯥꯏꯒꯤ ꯑꯍꯟꯈꯩꯅ ꯁꯤꯟꯕ ꯂꯥꯡꯕ ꯇꯧꯗꯨꯅ ꯍꯧꯖꯤꯛꯇꯤ ꯍꯤꯌꯥꯏꯔꯦꯜ ꯑꯃꯗꯤ ꯊꯣꯏꯕꯤꯒꯤ ꯂꯨꯍꯣꯡꯕꯒꯤ ꯃꯇꯝ ꯂꯦꯞꯂꯦ꯫ ꯍꯌꯦꯡ ꯍꯥꯡꯆꯤꯠꯈꯛ ꯉꯥꯏꯔꯦ ꯂꯨꯍꯣꯡꯕꯁꯨ꯫ ꯃꯤꯑꯣꯏꯕ ꯑꯩꯈꯣꯏꯒꯤ ꯋꯥꯈꯜ ꯑꯁꯤꯅ ꯃꯨꯟꯅ ꯈꯟꯊꯔꯕ ꯑꯐꯕ ꯋꯥꯈꯜ ꯃꯍꯥꯛꯅ ꯂꯨꯆꯤꯡ ꯑꯣꯏꯗꯨꯅ ꯆꯠꯂꯕꯗꯤ ꯑꯐꯕ ꯉꯥꯛꯇꯅꯤ꯫ ꯑꯗꯨꯅ ꯃꯃꯥ ꯃꯆꯥ ꯑꯅꯤꯗꯨꯁꯨ ꯍꯧꯖꯤꯛꯇꯤ ꯑꯐꯕ ꯋꯥꯈꯜꯅ ꯃꯥꯡ ꯊꯥꯗꯨꯅ ꯐꯅ ꯈꯜꯂꯕꯒꯤ ꯇꯨꯡꯗ ꯑꯁꯨꯝꯅ ꯍꯥꯏꯅꯗꯨꯅ ꯂꯩꯔꯝꯃꯤ꯫ ꯄꯤꯌꯥꯏꯅꯨꯅ, "ꯏꯃꯥ, ꯃꯤꯒꯤ ꯃꯃꯥꯡꯗ ꯑꯩꯈꯣꯏꯅ ꯂꯨꯍꯣꯡꯕ ꯌꯥꯎꯗꯕ ꯍꯥꯏꯕꯁꯦ ꯐꯖꯐꯝ ꯂꯩꯕ ꯅꯠꯇꯦ꯫ ꯑꯗꯨꯅ ꯃꯇꯦꯡ ꯇꯧꯕ ꯉꯝꯕ ꯉꯝꯗꯕ ꯆꯪꯗꯨꯅ ꯁꯦꯒ ꯃꯥꯏꯒ ꯇꯥꯟꯅꯕꯅ ꯐꯅꯤ꯫ ꯌꯨꯝꯊꯪꯅꯕꯅꯤ ꯍꯥꯏꯔꯒ ꯍꯦꯟꯅ ꯌꯦꯡꯗ꯭ꯔꯗꯤ ꯃꯤꯅ ꯐꯅ ꯉꯥꯡꯕ ꯍꯧꯅꯗꯦ꯫" ꯍꯤꯌꯥꯏꯅꯨ ꯃꯆꯥꯅ ꯁꯨꯝꯅ ꯍꯥꯏꯔꯛꯄꯁꯤꯗ ꯋꯥꯈꯜ ꯑꯗꯣ ꯃꯨꯟꯅ ꯈꯟꯊꯗꯨꯅ ꯉꯥꯏꯍꯥꯛ ꯂꯩꯔꯝꯃꯤ꯫ ꯑꯗꯨꯒ ꯇꯞꯅ ꯈꯨꯝꯃꯤ, "ꯆꯨꯝꯃꯤ, ꯏꯆꯥꯅ ꯍꯥꯏꯔꯤꯕꯗꯨꯅ꯫ ꯏꯕꯦꯝꯃ, ꯑꯩꯈꯣꯏ ꯑꯅꯤ ꯆꯪꯗꯨꯅ ꯉꯥꯏꯍꯥꯛ ꯀꯔꯤ ꯀꯔꯤ ꯑꯋꯥꯠ ꯑꯄꯥ ꯂꯩ ꯍꯥꯏꯗꯨꯅꯅꯦ ꯑꯃꯨꯛꯇꯪ ꯍꯪꯉꯨꯁꯤ ꯂꯥꯎ, ꯆꯠꯂꯨꯁꯤ꯫" ꯃꯃꯥ ꯃꯆꯥ ꯑꯅꯤꯗꯨ ꯑꯁꯨꯝ ꯍꯥꯏꯅꯗꯨꯅ ꯄꯨꯟꯅ ꯊꯣꯏꯕꯤꯍꯣꯏꯗ ꯂꯥꯛꯂꯝꯃꯤ꯫ ꯐꯅ ꯋꯥꯔꯧꯕ ꯄꯦꯟꯗꯕ, ꯁꯥꯎꯅꯤꯡꯕ ꯀꯌꯥ ꯂꯩꯔꯕꯁꯨ, ꯌꯨꯝꯗ ꯂꯥꯛꯄ ꯃꯤꯑꯣꯏ ꯑꯃꯗ ꯀꯩꯗꯧꯅꯨꯡꯗ ꯇꯊꯤ ꯇꯊꯤ ꯇꯧꯔꯣꯏꯗꯕꯅꯤ꯫ ꯂꯥꯛꯂꯤꯕ ꯃꯤꯁꯛ ꯑꯗꯨꯃꯗꯤ ꯐꯤꯗꯥ ꯊꯥꯗꯨꯅ ꯐꯝꯍꯟꯒꯗꯕꯅꯤ꯫ ꯊꯣꯏꯕꯤ ꯍꯤꯌꯥꯏꯅꯨ ꯑꯃꯗꯤ ꯄꯤꯌꯥꯏꯅꯨ ꯂꯥꯛꯄ ꯎꯕꯗ ꯍꯔꯥꯎ ꯍꯔꯥꯎ ꯀꯧꯗꯨꯅ ꯐꯤꯗꯥ ꯊꯥꯗꯨꯅ ꯄꯨꯟꯅ ꯐꯝꯗꯨꯅ ꯂꯩꯔꯝꯃꯤ꯫ ꯍꯤꯌꯥꯏꯅꯨ ꯊꯣꯏꯕꯤꯗ ꯌꯦꯡꯅ ꯇꯞꯅ ꯍꯥꯏꯔꯝꯃꯤ, "ꯌꯦꯡꯉꯣꯏ ꯊꯣꯏꯕꯤ, ꯑꯩꯅꯅꯦ ꯏꯆꯥꯗ ꯍꯥꯏꯔꯣꯏꯗꯕ ꯀꯌꯥ ꯍꯥꯏꯈꯤꯕ ꯌꯥꯎꯔꯕꯁꯨ ꯉꯁꯤꯗꯤ ꯑꯩꯕꯨ ꯋꯥꯔꯧꯒꯅꯨ, ꯑꯩꯕꯨ ꯉꯥꯛꯄꯤꯌꯨꯀꯣ꯫" "ꯀꯔꯤꯒꯤꯗꯃꯛ ꯑꯗꯨꯝꯅ ꯍꯥꯏꯔꯤꯕꯅꯣ? ꯑꯩꯈꯣꯏꯁꯨ ꯅꯆꯥꯅꯤ ꯏꯟꯗꯣ꯫ ꯏꯟꯗꯣꯟ ꯍꯣꯏꯅ ꯆꯩꯕ ꯉꯥꯡꯕꯕꯨ ꯀꯩꯒꯤ ꯋꯥꯔꯧꯗꯣꯏꯅꯣ?" ꯑꯁꯨꯝꯅ ꯁꯦꯡꯗꯣꯛꯅꯗꯨꯅ ꯑꯃꯅ ꯑꯃꯗ ꯋꯥꯔꯧꯕ ꯊꯝꯅꯕꯗꯣ ꯀꯣꯛꯅꯗꯨꯅ ꯂꯩꯈꯤꯔꯝꯃꯤ꯫ ꯍꯥꯏꯅ ꯍꯥꯏꯅ ꯍꯧꯖꯤꯛꯇꯤ ꯊꯣꯏꯕꯤꯒꯤ ꯂꯨꯍꯣꯡꯕ ꯅꯨꯃꯤꯠ ꯑꯣꯏꯔꯝꯃꯤ꯫ ꯂꯩꯀꯥꯏꯒꯤ ꯃꯤꯅ ꯍꯥꯏꯗꯨꯅ ꯍꯤꯌꯥꯏꯅꯨ ꯃꯍꯥꯛꯅ ꯌꯨꯝꯊꯪꯅꯕ ꯑꯣꯏꯕꯅ ꯃꯃꯥ ꯁꯥꯕꯤꯔꯣ ꯍꯥꯏꯗꯨꯅ ꯃꯃꯥ ꯁꯥꯕꯤꯔꯝꯃꯤ꯫ ꯃꯌꯥꯝ ꯇꯧꯗꯨꯅ ꯍꯧꯖꯤꯛꯇꯤ ꯂꯨꯍꯣꯡꯕꯒꯤ ꯊꯧꯔꯝꯁꯨ ꯅꯤꯡꯊꯤꯅ ꯂꯣꯏꯈ꯭ꯔꯦ꯫ ꯂꯩꯃ ꯃꯃꯧ ꯐꯪꯒꯗꯕꯒꯤ ꯍꯔꯥꯎꯕꯅ ꯂꯣꯏꯔꯦ꯫ ꯍꯤꯌꯥꯏꯔꯨꯁꯨ ꯌꯥꯝꯅ ꯍꯔꯥꯎꯕ ꯄꯣꯛꯆꯩ꯫ ꯂꯩꯃ ꯃꯆꯥ ꯃꯃꯧꯗ ꯌꯦꯡꯅ, "ꯊꯣꯏꯕꯤ, ꯉꯁꯤꯗꯤ ꯍꯔꯥꯎꯅ ꯂꯩꯌꯨꯀꯣ꯫ ꯍꯧꯖꯤꯛꯇꯤ ꯌꯨꯝꯁꯤꯒꯤ ꯌꯨꯝꯕꯨꯔꯦꯝꯕꯤ ꯍꯥꯏꯕꯗꯣ ꯏꯆꯥꯅ ꯑꯣꯏꯔꯕꯅꯤ꯫ ꯏꯃꯥꯅ ꯄꯨꯔꯝꯕ ꯇꯧꯔꯝꯕ ꯀꯌꯥꯗꯣ ꯏꯆꯥꯅ ꯂꯣꯏꯅ ꯇꯧꯔꯗꯣꯏꯅꯤ꯫" "ꯍꯣꯏ ꯏꯃꯥ, ꯅꯆꯥꯅ ꯑꯁꯣꯏ ꯑꯔꯥꯟ ꯌꯥꯎꯔꯁꯨ ꯏꯃꯥꯅ ꯅꯆꯥ ꯅꯤꯉꯣꯜꯃꯛꯅꯤ ꯈꯟꯗꯨꯅ ꯁꯦꯝꯗꯣꯛꯄꯤꯌꯨ꯫ ꯑꯗꯨꯒ ꯏꯕꯨꯡꯉꯣ, ꯅꯪꯁꯨ ꯍꯌꯦꯡꯗꯒꯤ ꯊꯕꯛ ꯏꯪꯈꯥꯡ ꯁꯨꯕ ꯆꯠꯂꯨ꯫ ꯌꯨꯝꯗ ꯁꯨꯝ ꯂꯩꯕꯗꯣ ꯂꯩꯔꯒꯅꯨ꯫ ꯍꯧꯖꯤꯛꯇꯤ ꯅꯍꯥꯛꯁꯨ ꯅꯪ ꯄꯥꯕꯅ ꯇꯧꯔꯝꯕ ꯃꯌꯥꯝꯗꯣ ꯏꯆꯥꯅ ꯂꯣꯏꯅ ꯇꯧꯔꯗꯣꯏꯅꯤꯀꯣ꯫" ꯑꯁꯨꯝꯅ ꯏꯁꯣꯔꯒꯤ ꯊꯧꯖꯥꯜꯗꯩ ꯂꯝꯖꯥ ꯃꯆꯥ ꯊꯣꯏꯕꯤ ꯍꯔꯥꯎꯅ ꯅꯨꯡꯉꯥꯏꯅ ꯂꯩꯕ ꯍꯥꯏꯕꯗꯨ ꯑꯣꯏꯔꯝꯃꯤ꯫ ꯑꯃꯗꯤ ꯊꯥꯔꯤꯛꯊꯥꯁꯨ ꯍꯤꯌꯥꯏꯅꯨ ꯑꯃꯗꯤ ꯄꯤꯌꯥꯏꯅꯨ ꯃꯈꯣꯏꯒ ꯄꯨꯟꯅ ꯈꯠꯅ ꯆꯩꯅ ꯌꯥꯎꯗ ꯑꯋꯥꯠ ꯑꯄꯥ ꯇꯧꯗꯨꯅ ꯅꯨꯡꯉꯥꯏꯅ ꯂꯩꯕ ꯉꯝꯂꯦ꯫ ꯃꯆꯦ ꯂꯩꯇ꯭ꯔꯦ ꯍꯥꯏꯕꯒꯤ ꯅꯨꯡꯉꯥꯏꯇꯕꯗꯣ ꯇꯧꯔꯝꯗꯦ꯫ ꯃꯇꯝꯒꯤ ꯃꯇꯨꯡ ꯏꯟꯅ ꯊꯣꯏꯕꯤ ꯃꯆꯥꯅꯨꯄꯥ ꯐꯪꯖꯗꯨꯅ ꯃꯅꯦꯝ ꯃꯀꯨ ꯑꯃꯗꯤ ꯃꯄꯨꯔꯣꯏꯕꯒꯤ ꯁꯦꯕꯥ ꯇꯧꯗꯨꯅ ꯍꯔꯥꯎꯅ ꯇꯌꯥꯝꯅ ꯏꯪꯅ ꯆꯤꯛꯅ ꯅꯨꯡꯉꯥꯏ ꯌꯥꯏꯐꯅ ꯄꯥꯟꯈꯤꯔꯝꯃꯤ꯫